ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯑꯅꯧꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯆꯦꯡꯃꯩꯇꯩ, ꯋꯥꯔꯤ ꯃꯃꯤꯡꯅ ꯊꯋꯥꯏ ꯑꯃꯗꯤ ꯃꯥꯂꯪ꯫ ꯊꯥꯏꯅ ꯃꯇꯝ ꯑꯃꯒꯤ ꯋꯥꯔꯤꯅꯤ꯫ ꯈꯨꯜ ꯂꯩꯀꯥꯏ ꯑꯃꯗ ꯊꯋꯥꯏ ꯀꯧꯕꯤ ꯅꯨꯡꯉꯥꯏ ꯌꯥꯏꯐꯕꯤ ꯅꯨꯄꯤ ꯃꯆꯥ ꯑꯃꯒ ꯃꯥꯂꯪ ꯀꯧꯕ ꯈꯔ ꯂꯥꯏꯔꯕ ꯅꯨꯄꯥ ꯃꯆꯥ ꯑꯃꯒ ꯂꯩꯔꯝꯃꯤ꯫ ꯃꯕꯥꯅꯤ ꯄꯤꯁꯛ ꯄꯤꯛꯂꯤꯉꯩꯗꯒꯤ ꯌꯥꯝꯅ ꯂꯨꯅ ꯇꯤꯟꯅꯖꯔꯛꯏ꯫ ꯑꯗꯨꯅ ꯅꯣꯡꯃꯇ ꯃꯕꯥꯅꯤ ꯎꯅꯍꯧꯗꯕꯗ ꯃꯊ꯭ꯋꯥꯏ ꯅꯨꯡꯉꯥꯏꯅꯖꯔꯝꯗꯦ꯫ ꯃꯥꯂꯪꯅ, "ꯅꯣꯡꯁꯦ ꯀꯔꯝ ꯀꯥꯟꯗ ꯍꯥꯡꯗꯣꯏꯅꯣ ꯏꯃꯥ? ꯉꯁꯤꯁꯨ ꯉꯁꯥꯏ ꯑꯌꯨꯛꯇꯒꯤ ꯁꯨꯛꯂꯦꯞ ꯂꯦꯞꯇꯅ ꯑꯗꯨꯝ ꯇꯥꯔꯒ ꯂꯩ꯫ ꯉꯔꯥꯡꯁꯨ ꯑꯗꯨꯝ ꯇꯥꯔꯒ ꯂꯩꯁꯤꯕꯣ?" "ꯈꯪꯗꯦꯅꯦ ꯏꯃꯥꯗꯤ꯫ ꯏꯃꯥ, ꯃꯁꯤꯒꯤ ꯅꯣꯡꯁꯤ ꯁꯣꯅꯣ ꯆꯨꯖꯥꯠꯂꯣ? ꯑꯗꯨꯝ ꯇꯥꯔꯒ ꯂꯩꯔꯤꯁꯤꯕꯣ?" "ꯀꯔꯤꯅꯣ ꯏꯕꯨꯡꯉꯣ, ꯅꯪꯅ ꯅꯣꯡꯁꯤꯗ ꯑꯁꯨꯛ ꯌꯥꯝꯅ ꯏꯁꯧ ꯂꯥꯡꯂꯤꯕꯁꯤꯕꯣ? ꯅꯣꯡꯖꯨ ꯃꯇꯝ ꯑꯣꯏꯔꯛꯄꯒꯤ ꯇꯥꯗꯕ ꯌꯥꯗꯗꯅꯅꯦ ꯇꯥꯔꯛꯂꯤꯕ ꯅꯣꯡꯅꯤꯅꯦ ꯏꯕꯨꯡꯉꯣ ꯅꯪꯕꯣ꯫ ꯑꯗꯣ ꯅꯨꯃꯤꯗꯥꯡꯗ ꯇꯥꯔꯒ ꯑꯌꯨꯛ ꯅꯨꯡꯊꯤꯜꯗꯤ ꯑꯗꯨꯝ ꯍꯥꯡꯕ ꯌꯥꯏꯗꯅ ꯃꯣꯏꯁꯨ꯫ ꯀꯃꯥꯏ ꯇꯧꯅꯤ ꯑꯩꯒꯤ ꯏꯆꯥꯅꯨꯄꯥꯁꯤꯗꯤ? ꯅꯠꯇꯦ ꯅꯪꯕꯨ ꯅꯣꯡꯁꯤ ꯍꯥꯡꯂꯒ ꯀꯗꯥꯏꯗ ꯆꯠꯀꯦ ꯍꯥꯏꯕꯅꯣ? ꯅꯪꯅ ꯅꯣꯡꯁꯦ ꯑꯗꯨꯛ ꯌꯥꯝꯅ ꯍꯥꯡꯍꯟꯅꯤꯡꯂꯤꯕꯗꯨꯕꯣ?" "ꯊꯋꯥꯏ ꯍꯣꯏꯗ ꯁꯥꯟꯅꯕ ꯆꯠꯀꯦ ꯇꯧꯕꯅꯦ꯫ ꯅꯣꯡꯁꯦ ꯁꯨꯝ ꯇꯥꯔꯒ ꯂꯩꯔꯗꯤ ꯑꯩ ꯀꯃꯥꯏꯅ ꯆꯠꯇꯣꯏꯅꯣ?" "ꯑꯣꯍꯣ, ꯏꯆꯥꯅ ꯉꯁꯥꯏꯗꯒꯤ ꯅꯣꯡꯁꯤꯗ ꯁꯥꯎꯔꯤꯁꯤꯗꯤ ꯊꯋꯥꯏꯒꯤ ꯑꯣꯏꯔꯦꯗꯅ꯫ ꯑꯗꯣ ꯏꯃꯥ, ꯑꯩ ꯅꯣꯡ ꯇꯥꯔꯁꯨ ꯊꯋꯥꯏ ꯍꯣꯏꯗ ꯀꯟꯅ ꯍꯦꯛꯇ ꯆꯦꯟꯈ꯭ꯔꯒꯦ꯫ ꯀꯟꯅ ꯆꯦꯜꯂꯗꯤ ꯅꯣꯡꯁꯨ ꯌꯥꯝꯅ ꯆꯣꯠꯂꯣꯏ꯫" "ꯍꯦ, ꯌꯥꯔꯣꯏ, ꯌꯥꯔꯣꯏ꯫ ꯆꯠꯀꯦ ꯍꯥꯏꯔꯁꯨꯅꯦ, ꯅꯣꯡ ꯍꯥꯡꯂꯒ ꯆꯠꯂꯨꯀꯣ꯫ ꯅꯠꯇ꯭ꯔꯗꯤ ꯅꯄꯥꯅ ꯐꯨꯖꯁꯅꯤ ꯍꯦ꯫" ꯁꯣꯝꯗꯁꯨ ꯊꯋꯥꯏꯅ ꯅꯣꯡꯗ ꯁꯥꯎꯔꯤ꯫ ꯃꯄꯥꯅ, "ꯏꯄꯥꯒꯤ ꯊꯋꯥꯏ, ꯀꯔꯤ ꯇꯧꯔꯒꯦ? ꯅꯪꯅ ꯃꯥꯡꯒꯣꯜꯗꯨꯗ ꯎꯪꯂꯒ ꯐꯝ ꯂꯩꯔꯤꯗꯨꯕꯣ? ꯂꯥꯛꯑꯣꯅꯦ, ꯏꯃꯨꯡꯗ ꯆꯪꯁꯤꯅꯦ꯫" "ꯕꯥꯕꯥ, ꯅꯣꯡꯁꯦ ꯀꯌꯥꯝ ꯀꯨꯏꯅ ꯇꯥꯗꯣꯏꯅꯣ? ꯁꯨꯛꯍꯥꯡ ꯍꯥꯡꯂꯔꯣꯏꯗ꯭ꯔꯣ ꯅꯣꯡꯁꯦ?" "ꯍꯥꯡꯗ꯭ꯔꯗꯤ ꯀꯩꯅꯣ? ꯅꯣꯡꯕꯨ ꯑꯗꯨꯝ ꯇꯥꯔꯒ ꯂꯩꯔꯗꯤ ꯏꯁꯤꯡ ꯆꯥꯎꯗꯅ ꯌꯨꯝ ꯀꯩꯀꯥꯁꯦ ꯂꯣꯏꯅ ꯊꯨꯝꯂꯣꯏꯗ꯭ꯔꯣ?" "ꯑꯗꯣ ꯄꯥꯕ, ꯉꯔꯥꯡꯗꯩꯅꯦ ꯅꯣꯡꯁꯤ ꯂꯦꯞꯇꯅ ꯑꯗꯨꯝ ꯇꯥꯔꯒ ꯂꯩꯔꯤꯁꯦ꯫ ꯅꯣꯡꯁꯦ ꯇꯥꯗꯗꯤ ꯌꯥꯗ꯭ꯔꯣ ꯄꯥꯕ?" "ꯅꯣꯡꯁꯦ ꯇꯥꯗ꯭ꯔꯗꯤ ꯑꯩꯈꯣꯏ ꯂꯣꯏꯅ ꯁꯤꯔꯣꯏꯗ꯭ꯔꯣ, ꯏꯄꯥꯒꯤ ꯊꯋꯥꯏ? ꯑꯗꯣ ꯏꯆꯥꯅ ꯅꯣꯡꯁꯤꯗ ꯑꯁꯨꯛ ꯌꯥꯝꯅ ꯁꯥꯎꯔꯤꯕꯁꯤꯕꯨ ꯀꯔꯤꯒꯤꯅꯣꯅꯦ? ꯅꯪꯕꯨ ꯂꯥꯏ ꯂꯝꯄꯥꯛꯇꯒ ꯁꯥꯟꯅꯕ ꯊꯣꯛꯅꯤꯡꯕꯒꯤꯔꯣ?" "ꯍꯣꯏ ꯄꯥꯕ, ꯑꯩ ꯁꯥꯟꯅꯕ ꯊꯣꯛꯅꯤꯡꯉꯤ꯫ ꯗꯥ ꯃꯥꯂꯪꯁꯨ ꯎꯗꯕ ꯀꯨꯏꯔꯦ꯫" "ꯏꯆꯥꯅ ꯅꯣꯡꯗ ꯌꯥꯝꯅ ꯁꯥꯎꯔꯤꯁꯤꯗꯤ ꯃꯥꯂꯪ ꯎꯗꯕꯒꯤ ꯑꯣꯏꯔꯦꯗꯅ꯫ ꯅꯪꯕꯨ ꯅꯣꯏ ꯗꯥ ꯃꯥꯂꯪ ꯍꯣꯏꯗ ꯆꯠꯂꯨꯁꯦ ꯍꯥꯏꯕ꯭ꯔꯣ?" "ꯆꯠꯂꯨꯁꯦ ꯄꯥꯕ꯫" ꯃꯃꯥꯅ, "ꯅꯣꯡ ꯃꯔꯛꯁꯤꯗ ꯀꯗꯥꯏꯗ ꯆꯠꯄꯒꯤ ꯋꯥꯔꯤꯅꯣ ꯅꯣꯏ ꯅꯄꯥ ꯅꯆꯥꯅ ꯇꯧꯔꯝꯃꯤꯗꯨꯕꯣ?" "ꯃꯣꯏꯒꯤ ꯗꯥ ꯃꯥꯂꯪ ꯍꯣꯏꯗ ꯆꯠꯂꯨꯁꯤꯔꯥꯅ ꯁꯨꯝ꯫" "ꯑꯁꯨꯛ ꯀꯟꯅ ꯇꯥꯔꯤꯕ ꯅꯣꯡ ꯃꯔꯛꯁꯤꯗꯕꯨ ꯑꯉꯥꯡꯁꯦ ꯅꯥꯍꯜꯂꯒꯦ ꯍꯥꯏꯔꯣ ꯃꯣꯏ ꯃꯄꯥꯅ?" "ꯏꯃꯥ, ꯑꯩꯗꯤ ꯅꯥꯔꯣꯏꯌꯦ, ꯅꯣꯡ ꯆꯣꯠꯂꯁꯨ꯫" "ꯂꯝ ꯍꯦꯜꯂꯅꯨ ꯏꯕꯦꯝꯃ, ꯀꯣ, ꯂꯥꯛꯑꯣ, ꯏꯃꯥꯒꯅꯦ ꯏꯃꯨꯡꯗ ꯏꯟꯁꯥꯡ ꯃꯜꯂꯨꯁꯤ꯫" "ꯄꯥꯕ꯫" "ꯏꯄꯥꯒꯤ ꯊꯋꯥꯏ, ꯂꯥꯛꯑꯣꯅꯦ, ꯏꯃꯨꯡꯗ ꯆꯪꯂꯁꯤ, ꯅꯠꯇ꯭ꯔꯗꯤ ꯅꯃꯥꯒꯤ ꯏꯁꯧꯗꯣ ꯑꯃꯨꯛ ꯇꯧꯔꯛꯂꯗꯤ ꯅꯣꯡꯁꯦ ꯁꯨꯛꯍꯥꯡ ꯍꯥꯡꯉꯨ ꯌꯥꯔꯔꯣꯏ꯫" ꯊꯋꯥꯏꯗꯣ ꯃꯊ꯭ꯋꯥꯏ ꯅꯨꯡꯉꯥꯏꯇ ꯅꯨꯡꯉꯥꯏꯇ ꯏꯃꯨꯡꯗ ꯆꯪꯈꯤ꯫ ꯅꯣꯡꯖꯨ ꯊꯥ ꯃꯇꯝ ꯑꯣꯏꯕꯅꯤꯅ ꯊꯋꯥꯏꯒ ꯃꯥꯂꯪꯒ ꯄꯨꯟꯕ ꯀꯌꯥ ꯐꯪꯂꯝꯗꯦ꯫ ꯅꯣꯡ ꯍꯦꯛ ꯍꯥꯡꯈꯤꯕꯒ ꯊꯋꯥꯏ ꯌꯥꯝꯅ ꯍꯔꯥꯎꯅ ꯃꯄꯥꯒ ꯃꯥꯂꯪ ꯍꯣꯏꯗ ꯂꯥꯛꯏ꯫ ꯊꯋꯥꯏꯅ, "ꯗꯥ ꯃꯥꯂꯪ! ꯗꯥ ꯃꯥꯂꯪ!" ꯃꯥꯂꯪ ꯊꯋꯥꯏꯒꯤ ꯈꯣꯟꯖꯦꯜ ꯇꯥꯕꯗ ꯏꯃꯨꯡꯗꯒꯤ ꯍꯔꯥꯎꯅ ꯀꯟꯅ ꯆꯦꯟꯊꯣꯔꯛꯄꯗ ꯊꯣꯡꯖꯤꯜꯗ ꯈꯣꯡ ꯄꯜꯂꯒ ꯇꯨꯁꯤꯜꯂꯤ꯫ "ꯑꯌꯣ! ꯑꯁ, ꯅꯥꯕꯤꯗꯦꯗ꯫ ꯊꯋꯥꯏ, ꯅꯪ ꯀꯅꯥꯒ ꯂꯥꯛꯏꯅꯣ? ꯑꯩꯁꯨ ꯏꯃꯥꯒ ꯅꯣꯏꯗ ꯂꯥꯛꯀꯦꯅ ꯇꯧꯔꯝꯃꯤꯅꯦ꯫" "ꯄꯥꯕꯒ ꯂꯥꯛꯏꯅꯦ꯫ ꯑꯩ ꯍꯥꯟꯅ ꯀꯟꯅ ꯆꯦꯟꯁꯤꯜꯂꯛꯏꯅꯦ꯫ ꯑꯗꯣ ꯗꯥ ꯃꯥꯂꯪ, ꯅꯪꯒꯤ ꯈꯣꯡꯗꯣ ꯏ ꯊꯣꯛꯑꯦ꯫ ꯌꯥꯝꯅ ꯅꯥꯔꯝꯃꯅꯤꯌꯦ꯫" "ꯈꯨꯖꯤꯟ ꯐꯛꯈ꯭ꯔꯦ꯫ ꯑꯗꯣ ꯅꯥꯕꯤꯗꯦꯗ꯫" "ꯑꯦ ꯑꯦ, ꯏꯆꯥ ꯊꯋꯥꯏ ꯑꯣꯏꯔꯦꯗꯅ꯫ ꯑꯣ, ꯊꯋꯥꯏꯒꯤ ꯃꯄꯥꯁꯨ ꯌꯥꯎꯔꯛꯏ꯫" "ꯏꯆꯥ ꯊꯋꯥꯏꯅ ꯗꯥ ꯃꯥꯂꯪ ꯍꯣꯏꯗ ꯆꯠꯂꯨꯁꯦ ꯁꯤꯅꯕꯨ ꯑꯃꯨꯛꯇꯣꯏꯕ꯫ ꯑꯗꯣ ꯃꯔꯨꯞ ꯇꯃꯥꯜꯗꯤ ꯎꯗꯦ꯫ ꯂꯧꯕꯨꯛꯇ ꯆꯠꯈ꯭ꯔꯕ꯭ꯔꯣ?" "ꯑꯣ, ꯑꯩꯈꯣꯏꯁꯨꯅꯦ, ꯆꯞ ꯃꯥꯟꯅꯩ꯫ ꯍꯣꯏ, ꯍꯣꯏ, ꯑꯩꯈꯣꯏ ꯃꯄꯥꯗꯤ ꯉꯟꯇꯥꯅ ꯂꯧꯕꯨꯛꯇ ꯆꯠꯈ꯭ꯔꯦ꯫ ꯑꯦ, ꯏꯆꯥ ꯃꯥꯂꯪꯒꯤ ꯈꯣꯡꯁꯤꯗꯤ ꯀꯩꯒꯤ ꯏꯅꯣ ꯁꯤꯕꯣ? ꯀꯃꯥꯏ ꯁꯣꯛꯏꯅꯣ ꯍꯥꯏꯕꯅꯦ?" "ꯊꯣꯡꯖꯤꯟꯗ ꯇꯨꯁꯤꯟꯕꯩꯅꯦ꯫ ꯑꯗꯣ ꯅꯥꯗꯤꯌꯦ ꯏꯃꯥ꯫" ꯊꯋꯥꯏꯒꯤ ꯃꯄꯥꯅ, "ꯐꯤ ꯑꯐꯕ ꯃꯆꯦꯠ ꯑꯃꯅ ꯑꯃꯨꯛꯇ ꯀꯤꯁꯤꯟꯕꯤꯌꯨꯅꯦꯍꯦ꯫ ꯈꯨꯖꯤꯟ ꯐꯛꯂ ꯃꯥꯜꯂꯦꯅꯦ꯫ ꯑꯣ, ꯅꯥꯕꯅꯕꯨ ꯂꯣꯏꯔꯝꯂꯅꯤ ꯇꯧꯔꯤꯁꯦ꯫" ꯏꯆꯥ ꯊꯋꯥꯏꯒꯤ ꯃꯈꯣꯜ ꯇꯥꯕꯗ ꯀꯟꯅ ꯆꯦꯟꯊꯣꯛꯄꯗꯨꯗꯅꯦ, ꯁꯣꯛꯂꯤ ꯑꯣꯏꯔꯝꯅꯤꯅꯦ꯫ ꯑꯁꯣꯛꯄ ꯑꯅꯥꯕ ꯑꯁꯤꯅ ꯀꯞꯇꯗꯅ ꯏꯆꯥ ꯊꯋꯥꯏꯅ ꯑꯣꯏꯅ ꯀꯞꯂꯒ ꯂꯩꯔꯦꯅꯦ ꯇꯧꯔꯤꯁꯤꯕꯣ꯫ ꯏꯃꯥ, ꯗꯥ ꯃꯥꯂꯪꯁꯦ ꯌꯥꯝ ꯅꯥꯔꯝꯃꯅꯤ꯫ ꯃꯥꯏꯁꯦ ꯅꯥꯁꯤꯟꯅꯗꯕ ꯁꯥꯏꯅꯦ, ꯑꯩ ꯈꯪꯉꯤ꯫ ꯅꯥꯕꯤꯗꯦꯍꯦ, ꯑꯩꯗꯤ ꯌꯥꯝꯅ ꯀꯜꯂꯤꯗꯨꯗꯤ꯫ ꯀꯜꯂꯒ ꯅꯍꯥꯟꯃꯨꯛ ꯇꯨꯕꯗ ꯀꯟꯅ ꯀꯞꯂꯤꯗꯨꯗꯤ ꯀꯩꯒꯤꯅꯣ ꯑꯗꯨꯗꯤ? ꯃꯄꯥꯅ, "ꯑꯗꯨꯗꯤ ꯅꯣꯏ ꯑꯅꯤ ꯁꯥꯟꯅꯍꯧꯔꯣꯀꯣ, ꯑꯩ ꯍꯣꯔꯦꯟ ꯑꯃꯨꯛ ꯂꯧꯕ ꯂꯥꯛꯂꯒꯦꯀꯣ꯫" ꯃꯃꯥꯅ, "ꯍꯣꯏ, ꯍꯣꯏ, ꯑꯩꯅ ꯑꯗꯨꯝ ꯊꯤꯟꯕꯤꯔꯛꯂꯁꯨꯅꯦ, ꯊꯤꯟꯕꯤꯔꯛꯄ ꯍꯥꯏꯗꯨꯅꯤ꯫" ꯑꯁꯨꯝꯅ ꯆꯍꯤ ꯈꯔꯒꯤ ꯃꯇꯨꯡ ꯈꯨꯟꯒꯤ ꯂꯥꯏ ꯍꯔꯥꯎꯕꯗ ꯊꯋꯥꯏꯒ ꯃꯥꯂꯪꯒꯅ ꯈꯝꯕ ꯊꯣꯏꯕꯤ ꯁꯥꯗꯨꯅ ꯖꯒꯣꯏ ꯁꯥꯕꯗꯨ ꯈꯨꯜꯒꯤ ꯃꯤꯌꯥꯝꯅ ꯐꯖꯃꯟꯕꯗꯨꯗ ꯌꯥꯝꯅ ꯅꯨꯡꯁꯤꯕꯤꯔꯝꯃꯤ꯫ ꯑꯗꯨꯕꯨ ꯀꯅꯥꯒꯨꯝꯕ ꯃꯤꯑꯣꯏ ꯈꯔꯗꯤ ꯃꯥꯂꯪꯒ ꯊꯋꯥꯏꯒꯗ ꯀꯂꯛꯇꯨꯅ ꯁꯥꯎꯕꯁꯨ ꯌꯥꯎꯅꯔꯝꯃꯤ꯫ ꯃꯕꯥꯅꯤꯅ ꯄꯥꯈꯪ ꯂꯩꯁꯥ ꯐꯥꯔꯛꯄ ꯀꯥꯟ ꯊꯋꯥꯏꯒꯤ ꯃꯃꯥꯗꯨ ꯌꯥꯝ ꯁꯥꯎꯅ ꯀꯩꯊꯦꯜꯗꯒꯤ ꯍꯜꯂꯛꯂꯝꯃꯤ꯫ ꯊꯋꯥꯏ! ꯊꯋꯥꯏ! ꯃꯣꯏ ꯑꯅꯤꯁꯦ ꯑꯩꯅꯗꯤ ꯏꯆꯝ ꯆꯝꯅ ꯃꯕꯨꯡ ꯃꯆꯟ ꯑꯃꯒꯨꯝ ꯇꯤꯟꯅꯔꯤꯕꯣꯏ ꯈꯟꯗꯅ ꯏꯆꯥꯗ ꯏꯆꯥꯒꯨꯝꯅ ꯂꯨꯅ ꯇꯧꯕꯤꯗꯅ ꯆꯥꯛꯀ ꯏꯟꯕꯤꯗꯅꯒ ꯇꯧꯕꯤꯔꯤ꯫ ꯑꯗꯨꯒ ꯃꯣꯏꯗꯤ ꯈꯪꯗꯅ ꯉꯁꯤꯗꯤ꯫ ꯊꯋꯥꯏ! ꯇꯥꯕ꯭ꯔꯥ ꯅꯪꯕꯣ? ꯏꯃꯥꯅ ꯀꯧꯔꯤꯁꯤ ꯇꯥꯗ꯭ꯔꯣ? ꯍꯩ ꯃꯃꯥ, ꯀꯩꯗꯧꯔꯒꯦꯅꯦꯍꯦ? ꯏꯁꯧ ꯂꯥꯡ ꯂꯥꯡꯗꯅ ꯍꯜꯂꯛꯏꯗꯨꯕꯣ? ꯏꯆꯥ ꯊꯋꯥꯏꯗꯣ ꯀꯗꯥꯏꯗ ꯂꯩꯒꯦ? ꯑꯃꯨꯛꯇ ꯊꯣꯛꯂꯛꯑꯣꯌꯣ꯫ ꯃꯥꯗꯤ ꯂꯩꯇꯦꯅꯦ ꯃꯃꯥ꯫ ꯑꯗꯨ ꯀꯩꯗꯧꯔꯒꯦ? ꯅꯪꯅ ꯊꯋꯥꯏ ꯀꯧꯔꯤꯕꯣ? ꯑꯣ, ꯑꯗꯨꯗꯤ ꯃꯥ ꯁꯣꯏꯗꯅ ꯃꯥꯂꯪ ꯍꯣꯏꯗ ꯂꯩꯔꯝꯒꯅꯤꯕ꯫ ꯑꯩ ꯏꯆꯥ ꯀꯧꯔꯨꯒꯦ ꯃꯣꯏ ꯃꯄꯥ꯫ ꯃꯁꯤ ꯅꯨꯄꯤꯁꯤ ꯃꯁꯤ ꯑꯩ ꯁꯥꯎꯔꯛꯇꯧꯔꯦ꯫ ꯀꯔꯤꯒꯤꯅꯣ ꯍꯥꯏꯕꯅꯤ ꯅꯪꯅ ꯏꯆꯥ ꯅꯨꯄꯤ ꯊꯤꯔꯤꯕꯗꯣ? ꯃꯣꯏ ꯃꯄꯥꯕꯨ ꯈꯨꯜ ꯂꯩꯀꯥꯏꯗ ꯍꯥꯏꯅꯔꯤꯕ, ꯉꯥꯡꯅꯔꯤꯕꯁꯤꯡꯁꯤꯕꯨ ꯀꯔꯤꯃꯠꯇ ꯍꯦꯛ ꯇꯥꯕꯤꯗꯕ꯭ꯔꯣ? ꯏꯍꯦ, ꯀꯔꯤ ꯉꯥꯡꯅꯔꯒꯦ ꯈꯨꯜ ꯂꯩꯀꯥꯏꯗ ꯑꯃꯨꯛ? ꯅꯍꯥꯟ ꯑꯃ ꯉꯥꯡꯅꯈꯤꯕꯗꯣ ꯂꯣꯏꯈ꯭ꯔꯕꯣ? ꯑꯃꯃꯨꯛ ꯉꯥꯡꯅꯕ ꯍꯧꯔꯦꯅ ꯍꯥꯏꯕ꯭ꯔꯣ? ꯑꯩꯈꯣꯏ ꯈꯨꯜꯁꯦ ꯃꯤꯋꯥ ꯉꯥꯡꯅꯕꯗꯗꯤ ꯂꯩꯕꯥꯛꯁꯤꯗ ꯑꯩꯈꯣꯏꯅ ꯏꯍꯦꯟ ꯍꯦꯛ ꯍꯦꯜꯂꯝꯃꯅꯤ꯫ ꯑꯣ, ꯍꯟꯗꯛꯀꯤꯁꯤꯗꯤ ꯆꯨꯝꯃꯦ, ꯆꯨꯝꯃꯦ꯫ ꯃꯤꯋꯥ ꯅꯠꯇꯦ ꯑꯗꯨꯁꯨ꯫ ꯀꯔꯤꯅꯣ ꯅꯪꯅ ꯍꯥꯏꯅꯤꯡꯂꯤꯕ ꯋꯥꯗꯨꯕꯣ? ꯃꯌꯦꯛ ꯁꯦꯡꯅ ꯍꯦꯛꯇ ꯍꯥꯏꯌꯨꯗꯅ, ꯃꯃꯥ꯫ ꯑꯣ, ꯑꯩꯈꯣꯏ ꯊꯋꯥꯏꯒꯅꯦ ꯃꯥꯂꯪꯒꯒꯤ ꯋꯥꯅꯤ꯫ ꯃꯣꯏ ꯑꯅꯤꯒꯤ ꯋꯥꯔꯤ ꯉꯥꯛꯇ ꯉꯥꯏꯔꯦ ꯈꯨꯜ ꯑꯁꯤꯗ ꯉꯥꯡꯅꯔꯤꯁꯦ꯫ ꯑꯁ, ꯑꯩꯅꯦ ꯃꯄꯥꯟ ꯊꯣꯛꯄꯒꯤ ꯏꯀꯥꯏꯔꯦ ꯍꯥꯏꯔꯤꯁꯤꯅꯤ꯫ ꯑꯩꯈꯣꯏꯅꯗꯤ ꯃꯥꯂꯪꯁꯦ ꯏꯆꯥꯅꯤ, ꯇꯤꯟꯅꯖꯕꯅꯤ꯫ ꯌꯥꯝ ꯆꯝꯅ ꯈꯜꯂꯨꯔꯒꯅꯦ, ꯃꯥꯗꯤ ꯑꯩꯈꯣꯏꯒꯤ ꯊꯋꯥꯏꯁꯦ ꯂꯧꯒꯦ ꯈꯜꯂꯤꯕ ꯑꯣꯏꯔꯦꯗꯅ꯫ ꯀꯗꯥꯏꯗꯒꯤ ꯋꯥ ꯃꯌꯥꯝꯅꯣꯅꯦ ꯃꯃꯥ ꯅꯪꯅ ꯉꯥꯡꯂꯤꯕꯁꯤꯡꯁꯤꯕꯣ? ꯑꯗꯨꯒꯤꯁꯨ ꯃꯊꯛꯇ ꯃꯣꯏꯒꯤ ꯃꯊꯧ ꯂꯩꯕ꯭ꯔꯣ? ꯏꯆꯥ ꯊꯋꯥꯏꯒ ꯃꯥꯂꯪꯒ ꯅꯨꯡꯁꯤꯅꯖꯔꯕꯁꯨ꯫ ꯑꯦ, ꯃꯣꯏ ꯃꯄꯥꯁꯤꯗꯤ ꯄꯨꯔꯥ ꯀꯩꯅꯣꯝꯅꯤ ꯁꯤꯗꯤ꯫ ꯑꯩꯈꯣꯏꯒ ꯃꯣꯏꯒ ꯀꯌꯥꯝ ꯈꯦꯠꯅꯒꯦ ꯍꯥꯏꯕꯗꯣ ꯑꯃꯨꯛꯇ ꯌꯦꯡꯉꯨꯅꯦꯍꯦ ꯃꯣꯏ ꯃꯄꯥ꯫ ꯃꯆꯤꯟ ꯃꯅꯥꯎ ꯑꯃꯒꯨꯝꯅ ꯆꯝꯅ ꯂꯣꯏꯅꯕꯗꯤ ꯀꯥꯏꯗꯦꯅꯦ, ꯑꯗꯨꯒ ꯂꯧꯅ ꯂꯩꯅꯕꯗꯤ ꯌꯥꯔꯣꯏꯅꯦ ꯑꯩꯅ꯫ ꯑꯩꯅ ꯍꯥꯏꯕꯁꯤ ꯌꯥꯗ꯭ꯔꯗꯤ ꯃꯣꯏꯗ ꯑꯩꯈꯣꯏꯅ ꯎꯍꯜꯂꯤꯕ ꯂꯧꯗꯨꯁꯨꯅꯦ ꯎꯕ ꯌꯥꯔꯣꯏ, ꯃꯤꯉꯣꯟꯗ ꯎꯍꯟꯈꯤꯗꯣꯏꯅꯦ꯫ ꯀꯔꯤ? ꯅꯪꯒꯤ ꯀꯨꯁꯤ ꯔꯥꯁꯤ ꯍꯦꯛꯇ ꯇꯧꯕ ꯌꯥꯕ꯭ꯔꯥꯅꯦ? ꯃꯄꯥ ꯑꯩ ꯑꯃ ꯏꯆꯥꯎ ꯆꯥꯎꯅ ꯂꯩꯔꯤꯁꯦ ꯅꯪ ꯎꯗ꯭ꯔꯥ ꯍꯥ? ꯍꯣ, ꯂꯩꯔꯁꯨꯅꯦ, ꯂꯧꯗꯨꯗꯤ ꯏꯄꯥꯝꯗꯒꯤ ꯎꯠꯂꯛꯄꯅꯤ꯫ ꯐꯥꯒꯤ ꯐꯥꯒꯤꯗꯒꯤ ꯊꯋꯥꯏꯒꯤ ꯃꯃꯥꯒ ꯃꯄꯥꯒꯗꯨ ꯏꯃꯨꯡꯗ ꯈꯠꯅꯈꯠꯂꯛꯏ꯫ ꯊꯋꯥꯏꯅ ꯍꯜꯂꯛꯄꯗꯗꯤ ꯈꯠꯅꯕ ꯂꯣꯏꯈ꯭ꯔꯦ꯫ ꯊꯋꯥꯏꯅ, "ꯀꯩꯗꯧꯔꯒꯦ ꯑꯩꯈꯣꯏ ꯄꯥꯕꯒ ꯏꯃꯥꯒꯁꯦ? ꯅꯍꯥꯟꯈꯩꯗꯤ ꯐꯝꯃꯤꯟꯅꯔꯒ ꯍꯦꯛ ꯍꯦꯛ ꯅꯣꯛꯂꯒ ꯑꯗꯨꯝ ꯂꯩꯔꯝꯕꯅꯤ꯫ ꯑꯗꯣ ꯉꯁꯤꯗꯤ ꯂꯥꯞ ꯂꯥꯞꯅ ꯄꯩꯅꯕ ꯃꯥꯜꯂꯤꯗ꯫ ꯍꯩ, ꯅꯪ ꯉꯁꯥꯏꯈꯩ ꯀꯗꯥꯏꯗ ꯆꯠꯂꯨꯏ ꯍꯥ?" "ꯗꯥ ꯃꯂꯪꯍꯣꯏꯗ ꯆꯠꯂꯨꯒꯦꯅ ꯍꯥꯏꯔꯝꯃꯤꯗꯨꯗꯤ ꯄꯥꯕꯗ꯫ ꯑꯗꯨꯒꯤ ꯄꯥꯕꯒ ꯏꯃꯥꯒ ꯁꯥꯎꯅꯩꯔꯣ?" "ꯀꯩꯗꯧꯕ ꯆꯠꯂꯨꯔꯤꯕ ꯃꯣꯏꯗꯗꯤ?" "ꯑꯣ, ꯗꯥ ꯃꯂꯪꯒꯤ ꯏꯃꯥꯗꯣ ꯃꯁꯥ ꯉꯝꯗꯦ ꯍꯥꯏꯗꯨꯗ ꯍꯪꯕꯤꯕ ꯆꯠꯂꯨꯕꯅꯦ꯫ ꯑꯗꯨꯗ ꯃꯣꯏꯒꯤꯗꯤ ꯅꯨꯄꯤꯁꯨ ꯌꯥꯎꯖꯗꯕꯅꯤꯅ ꯑꯩꯅ ꯆꯥꯛ ꯀꯩꯀꯥ ꯊꯣꯡꯕꯤꯔꯝꯕꯅꯤ꯫ ꯁꯤ ꯀꯩꯗꯧꯔꯒꯦ? ꯗꯥ ꯃꯂꯪꯁꯨ ꯑꯩꯈꯣꯏꯒꯤ ꯊꯕꯛꯇ ꯃꯇꯦꯡ ꯌꯥꯝꯅ ꯄꯥꯡꯕꯤꯔꯤꯗꯨꯗꯤ꯫" "ꯍꯌꯦꯡꯗꯒꯤꯅꯦ ꯃꯣꯏꯗ ꯆꯠꯄ ꯌꯥꯔꯣꯏ꯫ ꯑꯗꯨꯒꯅꯦ, ꯃꯥꯂꯪꯒ ꯄꯨꯟꯕꯁꯨ ꯌꯥꯔꯔꯣꯏ꯫ ꯊꯋꯥꯏ, ꯏꯃꯨꯡꯗ ꯆꯪꯉꯣ꯫ ꯅꯃꯥꯁꯦ ꯀꯩꯊꯦꯜ ꯂꯩꯔꯦꯝꯕꯤ ꯑꯣꯛꯅꯔꯛꯄꯒꯤ ꯉꯥꯎꯔꯕꯅꯤ꯫ ꯅꯃꯥꯒ ꯀꯨꯏꯅ ꯋꯥꯔꯤ ꯁꯥꯟꯅꯔꯛꯂꯗꯤꯅꯦ, ꯏꯆꯥꯁꯨ ꯉꯥꯎꯔꯛꯑꯅꯤ꯫" "ꯀꯩꯒꯤꯅꯣ ꯏꯃꯥꯅ ꯅꯣꯡꯃꯇ ꯄꯟꯗꯕ ꯋꯥ ꯃꯌꯥꯝ ꯑꯃ ꯄꯜꯂꯛꯏꯁꯤꯅ? ꯑꯩꯒ ꯗꯥ ꯃꯂꯪꯒ ꯄꯨꯜꯂꯛꯏꯁꯦ ꯄꯤꯁꯛ ꯄꯤꯛꯂꯤꯉꯩꯗꯒꯤꯅꯤ꯫ ꯑꯗꯨꯒ ꯉꯁꯤꯅ?" "ꯍꯩ, ꯅꯆꯤꯟ ꯑꯃꯨꯛ ꯈꯨꯝꯃꯛꯑꯅꯨ꯫ ꯑꯩꯅ ꯍꯥꯏꯔꯤꯁꯦ ꯑꯃꯨꯛ ꯍꯥꯏꯕꯗ ꯒ꯭ꯌꯥꯟ ꯇꯥꯎ꯫ ꯍꯧꯖꯤꯛꯇꯤ ꯅꯣꯏ ꯑꯅꯤ ꯑꯉꯥꯡ ꯅꯠꯇ꯭ꯔꯦ꯫ ꯄꯤꯛꯂꯤꯉꯩꯗ ꯐꯅ ꯄꯨꯜꯂꯛꯂꯕꯁꯨ ꯍꯧꯖꯤꯛꯇꯤ ꯏꯃꯥꯅ ꯌꯥꯗ꯭ꯔꯦ꯫" "ꯑꯗꯨ ꯀꯔꯤꯒꯤꯅꯣ ꯍꯥꯏꯕꯅꯤ ꯏꯃꯥ? ꯏꯃꯥꯅ ꯗꯥ ꯃꯂꯪꯒ ꯄꯨꯟꯕꯁꯨ ꯌꯥꯔꯣꯏ, ꯃꯣꯏꯗ ꯆꯠꯄꯁꯨ ꯌꯥꯔꯣꯏ ꯍꯥꯏꯁꯦ?" "ꯅꯪ ꯃꯔꯝ ꯌꯥꯝꯅ ꯈꯪꯅꯤꯡꯕ꯭ꯔꯥ ꯍꯥ? ꯌꯥꯝ ꯈꯪꯅꯤꯡꯕ꯭ꯔꯣ? ꯈꯨꯜ ꯑꯁꯤꯗ ꯃꯥꯂꯪꯒ ꯅꯕꯥꯅꯤꯒꯤ ꯋꯥꯔꯤꯅ ꯋꯥꯏ ꯆꯥꯔꯤꯁꯦ ꯅꯪꯕꯨ ꯅꯅꯥꯗꯨ ꯇꯥꯗ꯭ꯔꯅꯦꯍꯦ? ꯏꯃꯥꯗꯤ ꯏꯀꯥꯏꯕꯅ ꯃꯨꯛꯇꯣꯏꯕ ꯀꯩꯊꯦꯜꯗꯅꯦ ꯊꯣꯛꯄ ꯐꯥꯎꯕ ꯉꯝꯗ꯭ꯔꯦꯅꯦ꯫ ꯏꯄꯥꯒꯤ ꯊꯋꯥꯏ, ꯅꯪꯕꯨ ꯅꯪꯒꯤ ꯀꯥꯗ ꯆꯪꯉꯣꯅꯦ꯫ ꯏꯄꯥꯒ ꯍꯣꯔꯦꯟ ꯇꯞꯅ ꯋꯥꯔꯤ ꯁꯥꯁꯤ꯫ ꯅꯃꯥꯒ ꯁꯥꯎꯔꯅꯨ, ꯏꯆꯥ ꯉꯥꯎꯔꯅꯤꯅꯦ꯫ ꯀꯔꯤꯅꯣ ꯄꯥꯕ, ꯏꯃꯥꯅ ꯉꯥꯡꯂꯤꯕ ꯃꯌꯥꯝꯁꯤꯕꯣ? ꯀꯅꯥꯅ ꯀꯔꯤ ꯍꯥꯏꯅꯔꯒꯦ? ꯗꯥ ꯃꯥꯂꯪꯒ ꯑꯩꯒ ꯈꯨꯜꯁꯤꯗ ꯀꯔꯤ ꯑꯀꯥꯏꯕ ꯇꯧꯈ꯭ꯔꯒꯦ ꯑꯩꯈꯣꯏꯅ? ꯋꯥ ꯃꯈꯥ ꯇꯥꯔꯛꯀꯅꯨ ꯀꯣ꯫ ꯏꯃꯥꯅ ꯉꯁꯤꯗꯒꯤ ꯃꯥꯂꯪꯒ ꯄꯨꯟꯕ ꯌꯥꯔꯣꯏ, ꯃꯣꯏꯗ ꯆꯠꯄꯁꯨ ꯌꯥꯔꯣꯏ ꯍꯥꯏꯔꯤꯁꯤꯅꯤ꯫ ꯊꯋꯥꯏ ꯃꯃꯥꯒꯤ ꯋꯥꯁꯤꯡꯗꯨ ꯃꯄꯨꯛꯅꯤꯡ ꯅꯨꯡꯁꯤꯃꯟꯗꯨꯅ ꯀꯞꯇꯨꯅ ꯃꯥꯒꯤ ꯀꯥꯗ ꯆꯪꯈ꯭ꯔꯦ꯫ ꯅꯨꯃꯤꯗꯥꯡꯗꯨꯃ ꯆꯥꯎ ꯊꯛꯎꯁꯨ ꯌꯥꯈꯤꯗ꯭ꯔꯦ꯫ ꯅꯣꯡ ꯅꯤꯅꯤ ꯊꯋꯥꯏꯗꯨ ꯌꯨꯝꯗꯒꯤ ꯃꯄꯥꯟ ꯊꯣꯛꯂꯝꯗꯦ꯫ ꯃꯃꯥꯅ ꯀꯣꯏꯁꯦꯟ ꯁꯦꯟꯅꯗꯨꯅ ꯂꯩꯕꯅ ꯃꯥꯂꯪꯁꯨ ꯃꯃꯥ ꯅꯥꯕꯅ ꯌꯨꯝꯗꯒꯤ ꯍꯦꯟꯕ ꯉꯝꯂꯝꯗꯦ꯫ ꯃꯥꯂꯪꯅ, "ꯀꯩꯗꯧꯔꯕꯖꯥꯠꯅꯣ ꯊꯋꯥꯏꯗꯣ? ꯆꯌꯣꯜ ꯑꯃ ꯐꯥꯔꯛꯂꯕ ꯐꯥꯎꯕ ꯑꯩꯈꯣꯏꯗ ꯑꯃꯨꯛꯇ ꯂꯥꯛꯈꯤꯗ꯭ꯔꯤꯕꯁꯤꯅ? ꯃꯥꯁꯨ ꯑꯃꯨꯛ ꯅꯥꯔꯕꯖꯥꯠꯂꯥ?" "ꯀꯩꯗꯧꯔꯒꯦ ꯏꯆꯥꯕꯨ ꯎꯪꯗꯨꯅ ꯂꯩꯔꯤꯕꯗꯨꯕꯣ? ꯏꯆꯥ ꯊꯋꯥꯏ ꯂꯥꯛꯇꯕꯒꯤ ꯅꯨꯡꯉꯥꯏꯇ꯭ꯔꯤꯔꯣ ꯏꯆꯥꯕꯣ? ꯍꯧꯖꯤꯛꯇꯤ ꯏꯃꯥꯁꯨ ꯅꯥꯕ ꯐꯔꯕꯅꯤꯅꯅꯦ, ꯆꯠꯄꯤꯔꯨꯔꯣꯗꯅ ꯏꯆꯥ ꯊꯋꯥꯏ ꯍꯣꯏꯗ꯫" "ꯍꯣꯏ ꯏꯃꯥ, ꯑꯩ ꯆꯠꯂꯨꯒꯦ꯫" "ꯑꯗꯣ ꯏꯃꯥꯅ ꯃꯥꯏꯔꯦꯟ ꯍꯦꯛꯂꯒꯅꯦ ꯊꯝꯃꯝꯕꯅꯤ, ꯑꯗꯨꯁꯨ ꯄꯨꯕꯤꯈꯣ꯫ ꯃꯥꯏꯔꯦꯟ ꯆꯝꯐꯨꯠ ꯌꯥꯝꯅ ꯄꯥꯝꯕꯅꯤ ꯊꯋꯥꯏꯒꯤ ꯃꯃꯥꯒ ꯃꯄꯥꯒꯗꯣ꯫" "ꯍꯣꯏ ꯏꯃꯥ꯫" ꯃꯥꯂꯪ ꯃꯥꯏꯔꯦꯜ ꯄꯨꯗꯨꯅ ꯊꯋꯥꯏꯒꯤ ꯌꯨꯝꯗ ꯂꯥꯛꯏ꯫ ꯊꯋꯥꯏꯒꯤ ꯃꯃꯥꯅ, "ꯊꯣꯡꯒꯥꯜꯗ ꯆꯪꯉꯛꯏꯁꯤꯗꯤ ꯃꯥꯂꯪꯅꯤꯅꯦ꯫ ꯑꯁ, ꯃꯤꯅ ꯎꯔꯗꯤ ꯀꯩ ꯀꯩꯅꯣ ꯁꯣꯏꯗꯅ ꯑꯃꯨꯛ ꯉꯥꯡꯅꯔꯅꯤ꯫ ꯏꯆꯥ ꯃꯥꯂꯪ ꯂꯥꯛꯏꯗꯅ, ꯏꯃꯥꯗꯤ ꯅꯥꯕ ꯈꯔ ꯐꯔꯕꯣ?" "ꯍꯣꯏ ꯏꯃꯥ, ꯈꯔ ꯐꯔꯦ꯫ ꯏꯃꯥ ꯍꯣꯏꯗꯤ ꯑꯅꯥ ꯑꯌꯦꯛ ꯀꯩꯝꯇ ꯌꯥꯎꯗꯕ ꯅꯠꯇ꯭ꯔꯣ ꯏꯃꯥ?" "ꯌꯥꯎꯗꯤ ꯌꯥꯎꯗꯦ꯫ ꯑꯗꯣ ꯅꯪꯕꯨ ꯆꯠꯂꯒꯦ ꯍꯥꯏꯔꯤꯔꯣ?" "ꯀꯩꯅꯣ, ꯑꯁꯤꯗꯤ ꯆꯪꯉꯣ, ꯐꯝꯃꯨꯀ ꯍꯥꯏꯗꯕꯤꯗ ꯆꯠꯂꯒꯦ ꯍꯥꯏꯔꯣ ꯍꯥꯏꯅ ꯍꯥꯟꯅ ꯇꯥꯜꯂꯛꯏꯁꯤꯅ?" "ꯀꯩꯗꯧꯔꯒꯦ ꯃꯥꯂꯪ, ꯅꯪꯕꯨ ꯇꯨꯃꯤꯟꯅ ꯑꯃꯨꯛ ꯂꯩꯔꯤꯗꯨꯕꯣ?" "ꯏꯃꯥ, ꯃꯥꯏꯔꯦꯜꯁꯦ ꯑꯩꯈꯣꯏ ꯏꯃꯥꯅ ꯄꯤꯔꯛꯄꯅꯦ꯫ ꯑꯗꯨ ꯏꯃꯥ ꯊꯋꯥꯏꯗꯤ ꯎꯗꯦ꯫ ꯌꯨꯝꯗꯒ ꯂꯩꯇꯕ꯭ꯔꯣ?" "ꯍꯥ? ꯊꯋꯥꯏꯔꯣ? ꯂꯩꯇꯦ꯫ ꯃꯥ ꯂꯩꯇꯦ, ꯂꯩꯇꯦ꯫" ꯃꯕꯣꯛꯍꯣꯏꯗ ꯆꯠꯈꯤꯕꯅꯤ꯫ ꯆꯌꯣꯜ ꯑꯃꯃꯨꯛꯇꯤ ꯍꯜꯂꯛꯈꯤꯔꯣꯏ꯫ ꯀꯗꯥꯏ? ꯍꯩꯃꯥ, ꯃꯥꯏꯔꯦꯟꯁꯤ ꯆꯥꯎꯏꯅꯦꯍꯦ꯫ ꯑꯗꯣ ꯅꯣꯏ ꯑꯗꯨꯝ ꯆꯥꯖꯔꯣꯗ, ꯑꯩꯈꯣꯏꯒꯤꯁꯨ ꯌꯥꯝꯅ ꯄꯥꯜꯂꯕ꯫ ꯑꯗꯣ ꯏꯃꯥꯗꯣ ꯅꯥꯔꯗꯤ ꯌꯨꯝꯗ ꯍꯟꯅꯕ ꯇꯧꯔꯣꯀꯣ, ꯃꯥꯂꯪ꯫ ꯊꯋꯥꯏꯒꯤ ꯏꯃꯥꯁꯦ ꯅꯍꯥꯟꯈꯩꯒ ꯏꯃꯥꯟ ꯃꯥꯟꯅꯗ꯭ꯔꯤꯁꯤꯕꯨ ꯀꯩꯗꯧꯔꯖꯥꯠꯅꯣꯅꯦ? ꯍꯣꯏ ꯏꯃꯥ, ꯑꯗꯨꯗꯤ ꯑꯩ ꯑꯃꯨꯛ ꯆꯠꯂꯒꯦ꯫ ꯊꯋꯥꯏꯒꯤ ꯏꯃꯥꯁꯦ ꯉꯥꯎꯕꯗꯧꯅ ꯇꯧꯔ ꯂꯩꯔꯝꯃꯤꯁꯤꯕꯨ ꯀꯩ ꯑꯣꯏꯔꯖꯥꯠꯅꯣ? ꯗꯥ ꯃꯥꯂꯪ! ꯊꯋꯥꯏ ꯅꯠꯇ꯭ꯔꯅꯦ? ꯃꯥꯗꯤ ꯌꯨꯝꯗ ꯂꯩꯔꯤꯁꯤꯗꯤ꯫ ꯑꯗꯨꯒ ꯃꯣꯏ ꯏꯃꯥꯅ ꯂꯩꯇꯦꯅ ꯍꯥꯏꯔꯤꯁꯤꯅ ꯀꯩꯒꯤꯅꯣ? ꯑꯁ, ꯃꯁꯤꯅ ꯀꯔꯤꯒꯤ ꯑꯃꯨꯛ ꯃꯄꯥꯟꯗ ꯊꯣꯛꯂꯛꯏꯅꯣ ꯇꯧꯔꯤꯁꯤꯕꯣ? ꯑꯩꯗꯤ ꯃꯥꯂꯪꯒꯤ ꯃꯃꯥꯡꯁꯤ ꯆꯣꯞꯄꯤꯗꯅ꯫ ꯃꯥꯂꯪ, ꯅꯆꯟꯅꯨꯄꯤ ꯍꯜꯂꯛꯑ ꯃꯥꯜꯂꯦꯍꯦ꯫ ꯏꯃꯥꯗꯤ ꯍꯜꯂꯛꯑꯦ ꯀꯥꯏꯁꯦ ꯑꯃꯠꯇ ꯈꯪꯍꯧꯗ꯭ꯔꯦ꯫ ꯗꯥ ꯃꯥꯂꯪ, ꯀꯌꯥꯝ ꯀꯨꯏꯔꯒꯦ ꯂꯥꯛꯄ? ꯁꯤꯅ ꯀꯅꯥꯒꯤ ꯃꯥꯏꯔꯦꯜꯅꯣ? ꯌꯥꯝ ꯍꯥꯎꯅꯤꯌꯦ, ꯑꯩ ꯆꯥꯔꯒꯦ꯫ ꯑꯗꯣ ꯏꯃꯥꯗꯤ ꯅꯥꯕ ꯐꯔꯕꯣ? ꯎꯗꯕ ꯀꯨꯏꯔꯦ꯫ ꯏꯃꯥꯁꯨ ꯗꯥ ꯃꯥꯂꯪꯁꯨ꯫ ꯂꯥꯛꯑꯣ, ꯏꯃꯨꯡꯗ ꯐꯝꯃꯨꯁꯦ꯫ ꯑꯩꯈꯣꯏ ꯄꯥꯕꯁꯨ ꯃꯅꯤꯡꯗ ꯊꯕꯛ ꯇꯧꯔꯝꯒꯅꯤ꯫ ꯑꯩꯈꯣꯏ ꯄꯥꯕꯒꯁꯨꯅꯦ ꯎꯅꯈꯨ꯫ ꯂꯥꯛꯑꯣ ꯗꯥ ꯃꯥꯂꯪ, ꯀꯩꯗꯧꯔꯒꯦ? ꯇꯨꯃꯤꯟꯅ ꯑꯗꯨꯝ ꯂꯩꯔꯤꯗꯨꯕꯣ? ꯂꯥꯛꯑꯣ ꯍꯥꯏꯕꯅꯦ꯫ ꯀꯔꯤꯅꯣ ꯃꯥꯅ ꯑꯁꯨꯛ ꯌꯥꯝꯅ ꯍꯔꯥꯎꯔꯤꯕꯁꯤꯕꯣ? ꯍꯩ, ꯍꯩ, ꯍꯩꯃꯥ, ꯃꯈꯨꯠꯇꯒ ꯄꯥꯏꯔꯒ ꯄꯨꯁꯤꯟꯈ꯭ꯔꯦꯅꯦꯍꯦ꯫ ꯏꯕꯦꯝꯃ, ꯗꯥ ꯃꯥꯂꯪꯒꯤ ꯃꯈꯨꯠꯇꯣ ꯅꯥꯔꯝꯃꯅꯤꯅꯦ꯫ ꯑꯃꯨꯛꯇ ꯊꯥꯗꯣꯛꯎꯅꯦ ꯅꯪꯕꯣ꯫ ꯊꯋꯥꯏꯅ ꯃꯥꯂꯪ ꯂꯥꯛꯄꯗ ꯌꯥꯝꯅ ꯍꯔꯥꯎꯖꯗꯨꯅ ꯃꯥꯂꯪꯒꯤ ꯃꯈꯨꯠ ꯄꯥꯏꯗꯨꯅ ꯆꯪꯃꯤꯟꯅꯈꯤꯕꯗꯨ ꯎꯕꯗ ꯊꯋꯥꯏꯒꯤ ꯃꯃꯥꯗꯨꯗꯤ ꯄꯥꯈꯠꯄꯅ ꯂꯣꯏꯔꯦ꯫ ꯑꯗꯨꯅ ꯃꯣꯏ ꯑꯅꯤꯒꯤ ꯃꯇꯨꯡ ꯏꯟꯅꯗꯨꯅ ꯀꯣꯏꯁꯦꯟ ꯁꯦꯟꯅꯗꯨꯅ ꯂꯩꯈ꯭ꯔꯦ꯫ ꯊꯋꯥꯏꯒꯤ ꯃꯃꯥꯗꯨꯒꯤ ꯃꯑꯣꯡ ꯃꯇꯧꯗꯨ ꯎꯔꯒ ꯃꯥꯂꯪ ꯉꯁꯤꯗꯤ ꯌꯥꯝꯅ ꯏꯀꯥꯏꯕ, ꯍꯩꯅꯗꯕ ꯑꯃꯁꯨ ꯐꯥꯎꯔꯝꯃꯤ꯫ ꯑꯗꯨꯗꯤ ꯊꯋꯥꯏ, ꯑꯩ ꯑꯃꯨꯛ ꯆꯠꯂꯒꯦ꯫ ꯊꯋꯥꯏꯒꯤ ꯃꯃꯥꯅ, "ꯍꯣꯏꯅꯦ, ꯆꯠꯂꯣ ꯃꯥꯂꯪ, ꯏꯃꯥꯗꯣ ꯃꯊꯟꯇ ꯉꯥꯏꯔꯝꯃꯅꯤ꯫ ꯅꯣꯏ ꯄꯥꯕꯗꯤ ꯂꯧꯕꯨꯛꯇ ꯈꯔ ꯆꯠ, ꯂꯪꯐꯩꯗ ꯈꯔ ꯂꯩ, ꯑꯗꯨꯝ ꯇꯧꯔꯒ ꯂꯩꯕꯅꯤꯅ ꯅꯣꯏ ꯏꯃꯥꯗꯣ ꯃꯊꯟꯇ ꯅꯨꯡꯉꯥꯏꯔꯝꯃꯣꯏ꯫ ꯆꯠꯂꯣ, ꯆꯠꯂꯣ꯫" "ꯗꯥ ꯃꯥꯂꯪ, ꯑꯩ ꯊꯤꯟꯒꯦ ꯂꯥꯛꯑꯣ꯫" "ꯅꯆꯟꯅꯨꯄꯤ ꯊꯋꯥꯏꯅ ꯏꯆꯥ ꯃꯥꯂꯪꯁꯦ ꯍꯦꯛ ꯄꯣꯛꯃꯤꯟꯅꯕ ꯃꯕꯨꯡꯃꯛꯅꯦꯅ ꯈꯟꯖꯕꯁꯤꯗꯤ, ꯍꯌꯦꯡꯋꯥꯏꯅꯦ, ꯅꯆꯟ ꯊꯋꯥꯏꯅꯒ ꯃꯌꯨꯝ ꯃꯀꯩꯒ ꯄꯥꯟꯈ꯭ꯔꯗꯤ ꯃꯥꯂꯪꯅ꯫" "ꯀꯩꯅꯣ ꯏꯃꯥ, ꯅꯪꯅ ꯉꯥꯡꯉꯤ ꯃꯌꯥꯝꯗꯨꯕꯣ? ꯂꯥꯛꯑꯣ ꯗꯥ ꯃꯥꯂꯪ꯫" ꯑꯗꯣ ꯄꯥꯕꯗ ꯆꯠꯂꯒꯦꯅ ꯍꯥꯏꯔꯝꯈꯤꯒꯦ꯫" ꯃꯃꯥꯅ, "ꯌꯥꯅꯤ, ꯌꯥꯅꯤ, ꯑꯩ ꯍꯥꯏꯔꯒꯦ ꯃꯥꯂꯪ꯫ ꯊꯋꯥꯏ, ꯏꯃꯨꯡ ꯋꯥꯏꯔꯝꯁꯦ ꯌꯥꯝꯅ ꯆꯥꯏꯔꯦ, ꯑꯃꯨꯛꯇ ꯂꯣꯏꯁꯤꯜꯂꯝꯃꯣ꯫ ꯏꯃꯥ, ꯏꯆꯥ ꯃꯥꯂꯪꯁꯦ ꯑꯁ꯭ꯋꯥꯏꯐꯥꯎ ꯊꯤꯟꯗꯣꯛꯎꯔꯒꯦ꯫ ꯃꯥꯂꯪꯒ ꯋꯥꯔꯤ ꯑꯃꯇ ꯁꯥꯒꯦ꯫" "ꯗꯥ ꯃꯥꯂꯪ, ꯂꯥꯛꯑꯣ, ꯑꯩꯈꯣꯏ ꯏꯃꯥꯒꯤ ꯋꯥꯗꯨ ꯇꯥꯔꯨꯅꯨ꯫" ꯑꯃꯨꯛ ꯃꯥꯂꯪꯒꯤ ꯃꯈꯨꯠꯁꯦ ꯄꯥꯏꯔꯒ ꯊꯣꯛꯈ꯭ꯔꯦꯅꯦ ꯇꯧꯔꯤꯁꯦ꯫ ꯀꯃꯥꯏꯅ ꯇꯧꯅꯤ ꯃꯣꯏ ꯑꯅꯤꯁꯤꯕꯣ? ꯃꯣꯏ ꯑꯅꯤꯁꯦ ꯂꯥꯞꯅꯍꯟꯅꯕ ꯌꯥꯔꯣꯏꯕꯣ, ꯅꯠꯇ꯭ꯔꯗꯤ ꯃꯤꯁꯤꯡꯁꯤꯅ ꯑꯩꯉꯣꯟꯗ ꯅꯣꯛꯅꯕ ꯑꯃꯨꯛ ꯍꯧꯔꯅꯤ꯫ ꯑꯩꯈꯣꯏ ꯏꯃꯥꯁꯦ ꯃꯀꯣꯛ ꯀꯩꯅꯣꯝ ꯇꯧꯔꯕꯅꯦ꯫ ꯑꯗꯨꯅ ꯗꯥ ꯃꯥꯂꯪ, ꯅꯪ ꯋꯥꯈꯜ ꯇꯥꯅ ꯈꯟꯒꯅꯨꯀꯣ꯫ ꯏꯃꯥꯗ ꯑꯗꯨꯃꯥꯏꯅ ꯍꯥꯏꯕꯤꯒꯅꯨꯗ, ꯃꯤꯅ ꯇꯥꯔꯒ ꯑꯃꯨꯛ ꯁꯟꯗꯣꯛꯄꯤꯈꯤꯅꯤ꯫ ꯑꯗꯣ ꯅꯣꯏ ꯏꯃꯥꯁꯦ ꯏꯕꯥꯅꯤꯒꯤ ꯅꯨꯡꯁꯤꯅꯕꯁꯦ ꯄꯥꯝꯗꯕꯗꯤ ꯃꯥꯜꯂꯤ꯫ ꯑꯗꯨꯃꯥꯏꯅꯁꯨ ꯍꯦꯟꯅ ꯈꯟꯖꯤꯟꯒꯅꯨꯍꯦ꯫ ꯌꯥꯔꯁꯨ ꯌꯥꯗ꯭ꯔꯁꯨ ꯏꯕꯥꯅꯤꯗꯤ ꯀꯥꯏꯅꯕ ꯌꯥꯗꯦ꯫ ꯑꯩ ꯗꯥ ꯃꯥꯂꯪ ꯌꯥꯝ ꯅꯨꯡꯁꯤ꯫ ꯅꯨꯡꯁꯤꯕꯗꯤ ꯑꯩꯁꯨ ꯌꯥꯝꯅ ꯅꯨꯡꯁꯤ꯫ ꯀꯔꯤ ꯋꯥꯔꯤꯅꯣ ꯃꯕꯥꯅꯤꯅ ꯋꯥꯔꯤ ꯁꯥꯟꯅꯔꯒ ꯁꯨꯝ ꯆꯠꯈ꯭ꯔꯤꯁꯤꯕꯣ? ꯑꯣ ꯏꯕꯦꯝꯃ, ꯍꯜꯂꯛꯑꯣꯅꯦ ꯌꯥꯔꯦꯅꯦ꯫ ꯅꯪꯅ ꯊꯤꯜꯂꯤꯗꯣ ꯃꯣꯏꯒꯤ ꯃꯌꯨꯝ ꯌꯧꯈꯤꯗꯧꯔꯦꯅꯦ꯫ ꯂꯩꯍꯧꯔꯣ ꯊꯋꯥꯏ, ꯑꯩ ꯆꯠꯈ꯭ꯔꯒꯦ꯫ ꯍꯣꯏ ꯗꯥ ꯃꯥꯂꯪ꯫ ꯑꯩ ꯂꯩꯍꯧꯔꯒꯦꯀꯣ꯫ ꯏꯍꯦ, ꯑꯃꯨꯛ ꯂꯦꯞꯄꯒ ꯌꯦꯡ ꯂꯩꯈ꯭ꯔꯦꯅꯦ꯫ ꯑꯣ ꯊꯋꯥꯏ, ꯏꯃꯥꯅ ꯀꯧꯔꯤꯁꯦ ꯇꯥꯗꯕ꯭ꯔꯣ ꯅꯪꯕꯣ? ꯑꯁ, ꯑꯩꯈꯣꯏ ꯏꯃꯥꯅ ꯍꯟꯗꯛ ꯇꯧꯔꯛꯂꯤ ꯃꯑꯣꯡ ꯃꯇꯧꯁꯤꯕꯨ ꯀꯔꯤꯅꯣ? ꯗꯥ ꯃꯥꯂꯪꯁꯦ ꯏꯀꯥꯏꯕꯅ ꯂꯣꯏꯈ꯭ꯔꯦ꯫ ꯌꯥꯔꯦ, ꯌꯨꯝꯗ ꯊꯨꯅ ꯆꯪꯉꯣ, ꯏꯃꯥꯒ ꯋꯥꯔꯤ ꯁꯥꯁꯤ꯫ ꯏꯃꯥ, ꯀꯣꯟꯅ ꯁꯥꯟꯅꯔꯁꯤ ꯏꯃꯥꯒꯤ ꯋꯥꯔꯤꯗꯣ꯫ ꯑꯩ ꯏꯃꯨꯡ ꯋꯥꯏꯔꯝ ꯂꯣꯏꯁꯤꯟꯈꯤꯒꯦ ꯑꯃꯨꯛꯇ꯫ ꯀꯔꯤ ꯍꯥꯏꯕ? ꯉꯁꯥꯏ ꯑꯩꯅ ꯂꯣꯏꯁꯤꯜꯂꯨ ꯍꯥꯏꯕꯗꯨꯗꯤ ꯌꯥꯗꯅ ꯃꯤꯒꯤ ꯈꯨꯗꯥꯡ ꯄꯥꯏꯔꯒ ꯀꯔꯤꯒꯤ ꯆꯦꯜꯂꯤ ꯍꯥ? ꯃꯃꯥꯏꯅ ꯏꯀꯥꯏꯕ ꯈꯪꯗ꯭ꯔꯤꯕ? ꯏꯃꯥ ꯌꯥꯝꯅꯅꯦ ꯁꯥꯎꯍꯜꯂꯛꯀꯅꯨ ꯅꯪ꯫ ꯏꯃꯥ, ꯑꯩꯅ ꯈꯨꯗꯥꯡ ꯄꯥꯏꯔꯤꯗꯣ ꯑꯇꯣꯞꯄ ꯅꯨꯄꯥꯒꯤ ꯅꯠꯇꯤꯌꯦ, ꯗꯥ ꯃꯥꯂꯪꯒꯤ ꯈꯨꯗꯥꯡꯅꯤ꯫ ꯑꯩꯅ ꯄꯤꯛꯂꯤꯉꯩꯗꯒꯤ ꯗꯥ ꯃꯥꯂꯪꯒꯤ ꯈꯨꯗꯥꯡ ꯄꯥꯏꯔꯒꯅꯦ ꯆꯥꯎꯔꯛꯏꯁꯦ꯫ ꯏꯃꯥꯒꯤ ꯊꯋꯥꯏ, ꯄꯤꯛꯂꯤꯉꯩꯅ ꯄꯤꯛꯂꯤꯉꯩꯅꯤꯀꯣ, ꯍꯧꯖꯤꯛꯀ ꯃꯥꯟꯅꯕ ꯌꯥꯗ꯭ꯔꯦ꯫ ꯏꯃꯥꯅꯦ, ꯃꯤꯒꯤ ꯃꯃꯥꯡꯗ ꯌꯥꯝꯅ ꯏꯀꯥꯏꯖꯩꯀꯣ꯫ ꯏꯃꯥꯅ ꯃꯤ ꯃꯤꯅ ꯇꯣꯏꯅ ꯄꯜꯂꯤꯁꯤꯕꯨ ꯀꯔꯤꯒꯤꯅꯣ ꯏꯃꯥ? ꯑꯩꯈꯣꯏꯁꯦ ꯃꯤꯁꯤꯡꯗꯨꯅ ꯃꯣꯏꯅ ꯊꯥꯛꯄꯤꯔꯛꯄ꯭ꯔꯣ? ꯑꯗꯨꯒ ꯃꯣꯏꯅ ꯐꯩ ꯍꯥꯏꯔꯒ ꯑꯩꯈꯣꯏꯁꯦ ꯐꯒꯗ꯭ꯔꯥ? ꯃꯣꯏꯅ ꯐꯠꯇꯦ ꯍꯥꯏꯔꯒ ꯑꯩꯈꯣꯏꯁꯦ ꯐꯠꯇꯕ ꯑꯣꯏꯗꯣꯏꯔꯣ ꯏꯃꯥ? ꯃꯥꯅ ꯃꯆꯤꯜꯁꯦ ꯑꯁꯨꯛ ꯌꯥꯝꯅ ꯀꯜꯂꯤꯁꯤꯕꯨ ꯀꯔꯤꯒꯤꯅꯣ ꯏꯃꯤ? ꯑꯗꯨꯁꯨ ꯂꯥꯏꯔꯕ ꯃꯤꯁꯤꯒꯤ꯫ ꯏꯃꯥꯅ ꯁꯥꯎꯔꯛꯂꯗꯤꯅꯦ, ꯃꯥꯂꯪ ꯍꯥꯏꯗꯣ ꯑꯩꯈꯣꯏꯒꯤ ꯂꯧ ꯈꯔ ꯎꯍꯜꯂꯒ ꯆꯥꯔꯤꯗꯣ, ꯃꯣꯏꯗꯣ ꯂꯧꯒ ꯑꯝꯇ ꯎꯍꯟꯖꯔꯣꯏꯀꯣ꯫ ꯏꯃꯥ, ꯅꯪꯁꯦ ꯄꯨꯛꯆꯦꯜ ꯌꯥꯝꯅ ꯄꯤꯛꯂꯛꯀꯅꯤ ꯍꯥꯏꯕꯁꯦ ꯅꯆꯥꯗꯤ ꯁꯨꯛꯊꯥ ꯊꯥꯖꯔꯨꯗꯕꯅꯤꯀꯣ꯫ ꯏꯃꯥꯅ ꯑꯗꯨꯃꯥꯏꯅ ꯍꯦꯛ ꯇꯧꯔꯕ, ꯑꯩ ꯏꯁꯥ ꯏꯊꯟꯇꯅꯦ ꯁꯤꯖꯒꯗꯕꯅꯤ ꯈꯪꯉꯣ ꯏꯃꯥ꯫ ꯑꯦ, ꯀꯞꯄꯤ ꯃꯥꯜꯂꯤꯅꯦ꯫ ꯇꯤꯟ ꯎꯕꯗ ꯀꯤꯗꯨꯅ ꯀꯞꯄ ꯅꯪꯅꯁꯨ ꯁꯤꯖꯅꯤ ꯀꯥꯏꯅ꯫ ꯍꯩ, ꯏꯃꯨꯡꯗ ꯆꯪꯉꯣ ꯀꯣ, ꯏꯃꯨꯡꯗ ꯆꯪꯉꯣ꯫ ꯂꯥꯏ ꯍꯔꯥꯎꯕꯗ ꯖꯒꯣꯏ ꯈꯔ ꯁꯥꯃꯤꯟꯅꯔꯒ ꯅꯪꯅ ꯃꯥꯂꯪꯗ ꯈꯜꯂꯤꯗꯣ ꯏꯃꯥꯅ ꯌꯥꯗꯦ꯫ ꯑꯩꯅ ꯄꯥꯝꯗꯦꯀꯣ꯫ ꯃꯁꯤ ꯈꯪꯉꯣ꯫ ꯃꯥꯂꯪꯒꯤ ꯃꯄꯥꯒ ꯋꯥꯔꯤ ꯈꯔ ꯁꯥꯟꯅꯗꯕ ꯌꯥꯗ꯭ꯔꯦ, ꯅꯠꯇ꯭ꯔꯗꯤ ꯑꯩ ꯁꯨꯝ ꯁꯥꯎꯔꯛꯀꯗꯧꯔꯦ꯫ ꯅꯨꯃꯤꯠ ꯈꯔꯅꯤ ꯍꯧꯈ꯭ꯔꯦ꯫ ꯃꯃꯥꯅ ꯐꯅ ꯊꯤꯡꯂꯕꯁꯨ, ꯁꯦꯟꯅꯔꯕꯁꯨ, ꯊꯋꯥꯏꯒ ꯃꯥꯂꯪꯒ ꯎꯅꯕꯗꯤ ꯂꯦꯞꯂꯝꯗꯦ꯫ ꯑꯗꯨꯅ ꯃꯃꯥꯗꯣ ꯁꯥꯎꯕ ꯁꯨꯝ ꯍꯦꯟꯒꯠꯂꯛꯂꯝꯃꯤ꯫ ꯃꯃꯥꯅ ꯁꯥꯎꯕ ꯍꯦꯜꯂꯤ ꯃꯇꯤꯛ, ꯊꯤꯡꯂꯤꯕ ꯃꯇꯤꯛ, ꯊꯋꯥꯏꯒ ꯃꯥꯂꯪꯒ ꯅꯨꯡꯁꯤꯅꯕꯁꯨ ꯁꯨꯝ ꯍꯦꯟꯒꯠꯂꯛꯂꯝꯃꯤ꯫ ꯊꯋꯥꯏꯒꯤ ꯃꯃꯥꯗꯣ ꯉꯁꯤꯁꯨ ꯑꯃꯨꯛ ꯀꯩꯊꯦꯜꯗꯒꯤ ꯍꯜꯂꯛꯄꯗ ꯋꯥꯊꯤ ꯉꯥꯡꯕ ꯄꯥꯝꯖꯕ, ꯃꯤꯋꯥ ꯉꯥꯡꯕ ꯈꯔꯒ ꯍꯩꯅꯖꯕ ꯅꯨꯄꯤ ꯈꯔꯒ ꯑꯃꯨꯛ ꯊꯦꯡꯅꯔꯝꯃꯤ꯫ ꯃꯧ ꯈꯔꯅ, "ꯏꯆꯦꯁꯤ ꯉꯁꯤꯗꯤ ꯀꯩ ꯀꯩꯅꯣ ꯌꯥꯝ ꯂꯩꯔꯦꯗ꯫ ꯏꯟꯖꯥꯡ ꯅꯥꯄꯤ ꯈꯔ ꯈꯛꯇꯅꯤꯗ, ꯅꯣꯏꯅ ꯀꯗꯥꯏ ꯀꯗꯥꯏ ꯆꯠꯅꯔꯨꯏꯕ?" "ꯊꯕꯛ ꯑꯃ ꯆꯠꯂꯨꯕꯅꯦ ꯑꯩꯈꯣꯏ ꯄꯨꯟꯅ꯫ ꯑꯗꯣ ꯏꯆꯦ, ꯇꯥꯔꯤꯕ ꯄꯥꯎꯁꯤꯕꯨ ꯆꯨꯝꯂꯕꯣ?" "ꯀꯔꯤ ꯄꯥꯎꯅꯣꯅꯦ ꯍꯥꯏꯁꯦ?" "ꯏꯆꯦꯒꯤ ꯅꯥꯏꯇꯣꯝ ꯄꯣꯛꯆꯕꯤ, ꯃꯁꯛ ꯃꯇꯧ ꯌꯥꯝꯅ ꯐꯖꯕꯤ ꯊꯋꯥꯏꯒ ꯃꯣꯏꯒꯤ ꯀꯨꯂ ꯂꯥꯏꯔꯕꯗꯨꯒꯤ ꯃꯆꯥꯅꯨꯄꯥ ꯇꯥꯡꯅ ꯐꯪꯖꯕ ꯃꯥꯂꯪꯗꯨꯒ ꯂꯨꯍꯣꯡꯗꯧꯔꯦꯅ ꯍꯥꯏꯅꯔꯤꯁꯤꯕꯨ ꯆꯨꯝꯂꯕ꯭ꯔꯣ ꯏꯆꯦ?" ꯃꯧ ꯑꯃꯅ, "ꯂꯨꯍꯣꯡꯊꯣꯛꯄꯤꯕꯅ ꯐꯔꯦꯗ꯫ ꯑꯁꯨꯛ ꯌꯥꯝꯅ ꯅꯨꯡꯁꯤꯅꯔꯁꯤꯕꯣ꯫ ꯂꯩꯀꯥꯏꯁꯤꯗ ꯃꯣꯏ ꯑꯅꯤꯒꯤ ꯅꯨꯡꯁꯤ ꯋꯥꯔꯤꯁꯤ ꯉꯥꯛꯇꯅꯤ ꯁꯥꯟꯅꯔꯤꯁꯦ꯫ ꯑꯗꯣ ꯃꯔꯥꯏꯕꯛꯇꯤ ꯌꯥꯝꯅ ꯐꯩ, ꯃꯥꯂꯪꯒꯨꯝꯕ ꯅꯌꯥ ꯅꯨꯄꯥ ꯑꯃ ꯐꯪꯖꯗꯣꯏꯁꯤꯁꯨ꯫" "ꯀꯔꯤꯅꯣꯍꯦ ꯅꯣꯏꯅ ꯁꯥꯟꯅꯔꯤꯕ ꯋꯥꯔꯤꯁꯤꯡꯗꯨꯕꯣ? ꯀꯗꯥꯏꯗꯒꯤ ꯂꯨꯍꯣꯡꯕ? ꯀꯅꯥꯒꯤ ꯂꯨꯍꯣꯡꯕꯅꯣ? ꯃꯤ ꯃꯆꯤꯟ ꯃꯅꯥꯎꯗꯧ ꯂꯣꯏꯅꯖꯕꯗꯨꯕꯣ?" ꯃꯧꯁꯤꯡꯗꯨꯅ, "ꯏꯆꯦꯁꯦ ꯋꯥꯒ ꯂꯣꯠꯂꯤꯕ ꯃꯥꯜꯂꯦ꯫ ꯑꯗꯣ ꯏꯆꯦ, ꯊꯋꯥꯏꯅ ꯃꯥꯂꯪ ꯍꯣꯏꯒꯤ ꯏꯃꯨꯡꯁꯦ ꯌꯦꯡꯁꯤꯟꯕꯤꯔꯝꯗ꯭ꯔꯕ, ꯊꯥꯛꯄꯤꯔꯝꯗ꯭ꯔꯕ, ꯍꯥ, ꯃꯣꯏ ꯑꯗꯨꯝ ꯆꯔꯥ ꯍꯦꯟꯅꯤꯍꯦ꯫ ꯍꯧꯖꯤꯛ ꯃꯂꯪꯒꯤ ꯃꯄꯥꯅ ꯎꯔꯤꯕ ꯂꯧꯗꯨꯁꯨ ꯏꯆꯦꯍꯣꯏꯅ ꯄꯤꯕꯅꯦꯅ ꯍꯥꯏ꯫ ꯍꯌꯦꯡ ꯃꯂꯪꯒ ꯊꯋꯥꯏꯒ ꯂꯨꯍꯣꯡꯂꯗꯤ ꯏꯆꯦꯍꯣꯏꯒꯤ ꯂꯧꯈꯩꯗꯣ ꯃꯂꯪꯒꯤ ꯂꯣꯏꯅ ꯑꯣꯏꯈ꯭ꯔꯅꯤꯗꯣ꯫" ꯃꯧ ꯑꯃꯅ, "ꯁꯤꯅꯤ ꯀꯩꯅꯣ ꯃꯂꯪꯒꯤ ꯃꯄꯥ ꯃꯆꯥꯅ ꯄꯥꯝꯃꯤꯁꯦ꯫ ꯊꯋꯥꯏꯁꯦ ꯂꯧꯕ, ꯑꯗꯨꯒ ꯑꯃꯨꯛ ꯏꯆꯦꯍꯣꯏꯒꯤ ꯂꯧ ꯏꯪꯈꯣꯜꯁꯤꯡꯁꯦ ꯑꯃꯨꯛ ꯂꯧꯕ꯫ ꯑꯗꯨ ꯑꯣꯏꯔꯗꯤ ꯃꯣꯏ ꯀꯩꯝ ꯁꯨꯗ꯭ꯔꯁꯨ ꯅꯨꯡꯉꯥꯏꯅ ꯂꯩ ꯌꯥꯔꯦ ꯀꯩꯅꯣ꯫" "ꯇꯥꯅꯤꯡꯗꯦꯍꯦ, ꯀꯔꯥꯏ ꯀꯔꯥꯏꯗꯒꯤ ꯋꯥꯅꯣ ꯅꯣꯏꯅ ꯁꯥꯟꯅꯔꯤꯕ ꯋꯥꯔꯤ ꯃꯌꯥꯝꯗꯨꯕꯣ? ꯉꯁꯥꯏꯗꯒꯤ ꯇꯥꯒꯦꯅ ꯇꯥꯕꯅꯤ꯫ ꯍꯦꯟꯃꯟꯕ ꯑꯃ ꯁꯨꯝ ꯌꯥꯎꯔꯛꯑꯦꯃꯤ꯫" ꯃꯧꯁꯤꯡꯗꯨꯅ, "ꯑꯦ, ꯑꯩꯈꯣꯏꯗꯤ ꯏꯆꯦꯁꯦ ꯑꯩꯈꯣꯏꯒꯤ ꯋꯥꯔꯤꯁꯦ ꯌꯥꯝ ꯅꯨꯡꯉꯥꯏꯅ ꯇꯥꯔꯤꯕꯣꯏ ꯈꯜꯂꯨꯔꯦ, ꯑꯗꯨꯒꯗꯤ ꯇꯞꯇꯥꯏ ꯁꯥꯎꯔꯒ ꯂꯩꯔꯝꯃꯦ ꯍꯥꯏꯕ꯫ ꯌꯥꯝ ꯅꯣꯛꯅꯤꯡꯉꯦ ꯍꯥꯏꯕ ꯑꯩꯗꯤ꯫ ꯃꯣꯏꯁꯤꯡꯁꯦ ꯃꯤ ꯎꯁꯤꯠꯇꯕ ꯑꯃ ꯌꯥꯎꯔꯤ꯫ ꯃꯌꯥꯅꯤꯅ ꯌꯥꯊꯤ ꯉꯥꯛꯇ ꯍꯦꯛ ꯎꯔꯗꯅ ꯏꯅꯒ ꯀꯥꯕꯅꯦ꯫ ꯀꯥꯔꯣꯠ ꯃꯄꯨꯟꯁꯤꯅ ꯃꯃꯥꯏꯁꯤꯡꯁꯤꯗ ꯍꯦꯛ ꯀꯟꯁꯤꯟꯕꯕꯨ ꯈꯣꯏꯗꯧꯁꯦ ꯁꯨꯝ ꯁꯥꯎꯅꯤꯡꯂꯛꯑꯦꯗ ꯑꯩ꯫ ꯃꯂꯪꯒꯤ ꯃꯄꯥꯗꯣ ꯍꯥꯟꯅ ꯑꯃꯨꯛꯇ ꯎꯅꯔꯨꯈꯤꯒꯦꯗ ꯑꯩ꯫" ꯊꯋꯥꯏꯒꯤ ꯃꯃꯥꯅ ꯃꯌꯨꯝꯗ ꯍꯟꯗꯕꯤꯗ ꯃꯂꯪꯒꯤ ꯃꯄꯥ ꯎꯅꯕ ꯃꯌꯨꯝꯗ ꯂꯥꯛꯄꯗ, ꯃꯂꯪꯒꯤ ꯃꯄꯥꯗꯨ ꯂꯧꯕꯨꯛꯇꯒꯤ ꯋꯥꯅ ꯀꯥꯔꯛꯄꯒ ꯃꯄꯥ ꯆꯥꯟꯅꯗꯨꯅ ꯂꯝꯕꯤꯗ ꯍꯦꯛ ꯊꯦꯡꯅꯔꯝꯃꯤ꯫ "ꯏꯕꯨꯡ ꯒꯨꯂ ꯅꯠꯇ꯭ꯔꯣ? ꯑꯦꯔꯥ, ꯏꯕꯨꯡꯒ ꯀꯧꯔꯣꯏꯗ꯫ ꯑꯩꯈꯣꯏꯅ ꯂꯧ ꯄꯤꯕꯤꯔꯒ ꯍꯤꯡꯂꯤꯕ ꯃꯉꯣꯟꯗꯕꯨ꯫ ꯒꯨꯂ, ꯋꯥꯔꯤ ꯑꯝꯇ ꯁꯥꯁꯤ꯫" "ꯏ, ꯉꯁꯤꯗꯤ ꯃꯤꯡꯒꯧ ꯑꯃ ꯇꯧꯏꯅ꯫ ꯀꯔꯤ ꯋꯥꯔꯤꯕꯨ ꯂꯩꯔꯒꯦ?" "ꯒꯨꯂ, ꯅꯣꯏ ꯉꯁꯤꯗꯒꯤ ꯑꯩꯈꯣꯏ ꯂꯧꯗꯣ ꯎꯔꯅꯨ, ꯃꯤ ꯎꯍꯟꯈ꯭ꯔꯒꯦ꯫ ꯅꯣꯏꯁꯦ ꯑꯩꯅ ꯂꯩꯇ ꯂꯥꯏꯔꯅꯦꯅ ꯌꯥꯝ ꯂꯨꯅ ꯇꯧꯕ ꯀꯣ꯫ ꯏꯆꯥꯒꯁꯦ ꯅꯆꯥꯗꯨꯒ ꯃꯕꯨꯡ ꯃꯆꯟ ꯑꯃꯒꯨꯝꯅꯁꯨ ꯂꯣꯏꯅꯍꯜꯂꯨꯕ꯫ ꯑꯗꯨꯒꯗꯤ ꯅꯣꯏ ꯅꯄꯥ ꯅꯆꯥꯗꯤ ꯃꯅꯨꯡꯗ ꯋꯥꯈꯜ ꯑꯃ ꯇꯧ ꯂꯩꯔꯝꯃꯦꯅꯦꯍꯦ꯫ ꯑꯗꯨꯕꯨ ꯍꯧꯖꯤꯛꯇꯤ ꯅꯣꯏꯒꯤ ꯋꯥꯈꯜꯗꯣ ꯃꯥꯏ ꯄꯥꯛꯂꯔꯣꯏ, ꯃꯃꯥ ꯑꯩꯅ ꯈꯪꯂꯒ ꯂꯥꯛꯂꯕꯅꯤꯅ꯫ ꯑꯩꯕꯨ ꯚꯥꯞ ꯑꯃ ꯇꯥꯖꯗ꯭ꯔꯦ꯫ ꯌꯥꯔꯒꯗꯤ ꯃꯌꯦꯛ ꯁꯦꯡꯅ ꯑꯃꯨꯛꯇ ꯍꯥꯏꯕꯤꯌꯨꯕ꯫ ꯑꯗꯨꯒ ꯂꯧꯁꯨ ꯂꯣꯛꯇꯧꯕꯁꯨ ꯀꯨꯏꯗ꯭ꯔꯦ꯫ ꯑꯩꯅ ꯑꯌꯨꯛ ꯅꯨꯡꯊꯤꯜ ꯋꯥꯅ ꯍꯣꯠꯅꯖꯗꯨꯅ ꯍꯟꯗꯛꯁꯨ ꯂꯧ ꯌꯥꯝꯅ ꯐꯩ, ꯌꯥꯝꯅꯁꯨ ꯂꯣꯛꯀꯅꯤ꯫ ꯁꯣꯝꯒꯤꯁꯨ ꯑꯩꯅ ꯐꯖꯅ ꯐꯧ ꯄꯤꯖꯔꯒꯦꯅ ꯈꯟꯖꯔꯝꯂꯤꯕꯅꯤ꯫" "ꯏꯁ, ꯂꯧꯐꯝꯁꯦ ꯑꯩꯒꯤꯅꯤ ꯍꯥꯏꯕꯒꯁꯦ ꯀꯥꯎꯔ ꯃꯥꯜꯂꯦꯅꯦ ꯍꯥ? ꯃꯥꯒꯤꯗꯧꯅꯒ ꯋꯥꯔꯤꯒ ꯁꯥꯏꯅꯦ꯫ ꯃꯤꯅ ꯍꯥꯏꯅꯔꯤꯁꯦ ꯆꯨꯝꯂꯝꯃꯅꯤ ꯁꯤꯗꯤ꯫ ꯀꯨꯂꯥ, ꯂꯧꯕꯨꯛꯇ ꯆꯠꯄ ꯌꯥꯔꯣꯏꯀꯣ, ꯂꯧꯐꯝꯗꯣ ꯑꯩꯅ ꯑꯃꯨꯛ ꯂꯧꯔꯕꯅꯤ꯫ ꯅꯣꯏ ꯀꯅꯥꯒꯤꯅꯣꯃ ꯊꯤꯔꯒ ꯑꯃꯨꯛ ꯎꯖꯔꯣꯀꯣ꯫ ꯑꯗꯨꯝꯅꯒꯗꯤ ꯇꯧꯕꯤꯒꯅꯨ꯫ ꯂꯧꯒꯦ ꯍꯥꯏꯔꯕꯁꯨ ꯍꯌꯦꯡ ꯂꯧꯒ ꯂꯣꯛꯅꯕ ꯂꯣꯏꯔꯒ ꯑꯣꯏꯅ ꯂꯧꯕꯤꯌꯨ꯫ ꯑꯩꯅ ꯁꯣꯏꯈꯤ ꯂꯥꯟꯈꯤꯕ ꯌꯥꯎꯔꯝꯂꯕꯁꯨ ꯑꯃꯨꯛꯇ ꯉꯥꯛꯄꯤꯌꯨ꯫ ꯍꯣ, ꯇꯥꯠꯀꯗꯣ ꯑꯃꯨꯛ ꯇꯧꯁꯤꯟꯅꯔꯛꯀꯅꯨ ꯀꯨꯂꯥ꯫ ꯑꯗꯨꯒꯅꯦ, ꯅꯆꯥꯅꯨꯄꯥꯗꯣ ꯈꯔ ꯋꯥꯔꯛꯎ꯫ ꯑꯩꯒꯤ ꯏꯆꯥ ꯊꯋꯥꯏꯗꯒꯤ ꯌꯥꯔꯤꯈꯩ ꯂꯥꯞꯅ ꯂꯩꯌꯣꯅ꯫ ꯅꯠꯇ꯭ꯔꯗꯤꯅꯦ, ꯃꯤ ꯅꯦꯛꯂꯒ ꯇꯞ ꯇꯥꯈꯩ ꯐꯨꯍꯟꯖꯅꯤꯀꯣ꯫ ꯑꯩꯒꯤꯗꯤ ꯅꯨꯄꯥ ꯌꯥꯎꯗꯕꯅꯤꯅ ꯏꯆꯥ ꯊꯋꯥꯏꯁꯦ ꯂꯧꯔꯗꯤ ꯑꯩꯈꯣꯏꯒꯤ ꯂꯩꯔꯤꯕ ꯏꯔꯜꯁꯤꯡꯁꯦ ꯃꯣꯏꯒꯤ ꯂꯣꯏꯅ ꯑꯣꯏꯔꯅꯤ ꯀꯥꯏꯅꯁꯨ ꯈꯜꯂꯤ ꯃꯥꯜꯂꯦꯅꯦ꯫ ꯃꯤꯅꯥꯏ ꯃꯥꯟꯕꯁꯤꯡꯁꯤꯗꯤ꯫ ꯀꯔꯤꯅꯣꯅꯦ ꯃꯥꯅ ꯍꯧꯖꯤꯛ ꯍꯥꯏꯔꯝꯂꯤꯕ ꯃꯌꯥꯝꯁꯤꯕꯣ? ꯏꯀꯥꯏꯈ꯭ꯔꯦꯗ, ꯏꯀꯥꯏꯈ꯭ꯔꯦꯗ꯫ ꯑꯁꯨꯛ ꯌꯥꯝꯅ ꯍꯟꯊꯅ ꯑꯩꯕꯨ ꯃꯤꯅꯥꯏ ꯑꯃꯒ ꯆꯥꯡꯗꯝꯅꯔꯝꯂꯕꯀꯣ? ꯑꯗꯨꯒ ꯀꯔꯤ? ꯑꯩꯒꯤ ꯏꯆꯥ ꯃꯥꯂꯪꯅ ꯃꯥꯒꯤ ꯃꯆꯥꯅꯨꯄꯤꯕꯨ ꯀꯔꯤꯒꯤ ꯄꯥꯝꯗꯧꯔꯤꯕ? ꯅꯥꯒꯟꯕꯤ ꯁꯣꯟꯖꯨꯅꯕꯤꯗꯣ ꯑꯩꯅꯁꯨ ꯏꯃꯧ ꯑꯣꯏꯕ ꯄꯥꯝꯗꯦꯅꯦ꯫ ꯃꯃꯥꯁꯤ ꯅꯨꯡꯁꯤꯗꯦꯅ꯫ ꯍꯦꯔꯥ, ꯈꯪꯗꯦ ꯉꯁꯤꯗꯤ ꯑꯩꯕꯨ ꯑꯁꯨꯛ ꯊꯤꯅ ꯉꯥꯡꯂꯝꯕ꯫ ꯃꯥꯂꯪꯒꯤ ꯃꯄꯥ ꯀꯨꯜ ꯑꯗꯨ ꯌꯥꯝ ꯁꯥꯎꯅ ꯌꯨꯝꯗ ꯍꯜꯂꯛꯇꯨꯅ ꯃꯆꯥꯅꯨꯄꯥ ꯃꯥꯂꯪꯗ ꯉꯁꯥꯏ ꯊꯋꯥꯏꯒꯤ ꯃꯃꯥꯅ ꯉꯥꯡꯂꯝꯕ ꯍꯥꯏꯔꯝꯕ ꯋꯥ ꯃꯌꯥꯝꯗꯨ ꯇꯝꯂꯝꯃꯤ꯫ ꯃꯗꯨ ꯇꯥꯕꯗ ꯃꯥꯂꯪ ꯃꯊ꯭ꯋꯥꯏ ꯌꯥꯝꯅ ꯅꯨꯡꯉꯥꯏꯔꯝꯗꯦ꯫ ꯃꯄꯥ ꯀꯨꯜꯂꯅ, "ꯑꯩꯒꯤ ꯏꯆꯥꯁꯦ ꯂꯥꯏꯔꯖꯔꯁꯨ ꯁꯅꯥꯅꯤꯅꯦ ꯁꯅꯥ꯫ ꯃꯣꯏꯒꯤ ꯅꯨꯡꯉꯥꯏ ꯌꯥꯏꯐꯕ ꯏꯃꯨꯡꯗ ꯂꯩꯕ ꯑꯄꯠꯄ ꯂꯩꯗꯣ ꯃꯗꯨ ꯅꯠꯇꯦꯅꯦ꯫ ꯍꯦꯔꯥ, ꯃꯤ ꯎꯁꯤꯠꯇꯕ꯫ ꯃꯆꯥꯅꯨꯄꯤ ꯁꯦꯟꯅꯕ ꯉꯝꯗ꯭ꯔꯒ ꯑꯩꯒꯤ ꯏꯆꯥꯗ ꯃꯔꯥꯜ ꯁꯤꯖꯤꯜꯂꯒ ꯃꯄꯥ ꯑꯩꯕꯨ ꯏꯀꯥꯏꯕ ꯍꯦꯛꯇ ꯄꯤꯕ ꯌꯥꯕ꯭ꯔꯣ? ꯇꯥꯕ꯭ꯔꯥ ꯃꯥꯂꯪ? ꯃꯣꯏꯒꯤ ꯃꯆꯥꯅꯨꯄꯤꯗꯣ ꯂꯥꯏꯔꯕ ꯑꯩꯒꯤ ꯌꯨꯝꯁꯤꯗ ꯆꯪꯍꯟꯕ ꯌꯥꯔꯣꯏ꯫ ꯃꯣꯏꯒꯤ ꯂꯧꯁꯨ ꯎꯔꯔꯣꯏꯅ ꯄꯤꯊꯣꯛꯈ꯭ꯔꯕꯅꯤ꯫" "ꯃꯣꯏ ꯃꯄꯥ, ꯑꯃꯨꯛꯇ ꯇꯞꯊꯕꯤꯈꯣꯕ꯫ ꯃꯃꯥꯗꯨꯅ ꯄꯪꯉꯥꯡꯗ ꯉꯥꯡꯖꯔꯕꯁꯨ ꯃꯣꯏꯒꯤ ꯃꯄꯥꯗꯨꯒ ꯊꯋꯥꯏꯗꯨꯒꯗꯤ ꯌꯥꯝꯅ ꯆꯝꯖꯕꯅꯤꯅꯦ꯫" "ꯇꯨꯃꯤꯟꯅ ꯂꯩꯌꯨ ꯃꯃꯥ꯫ ꯅꯪꯅ ꯃꯣꯏꯒꯤ ꯃꯆꯥꯅꯨꯄꯤꯗꯣ ꯂꯨꯅ ꯇꯧꯔꯨꯕꯒꯤ ꯃꯍꯩꯅꯤ ꯉꯁꯤ ꯑꯩꯅ ꯏꯀꯥꯏꯕ ꯅꯪꯂꯤꯕꯁꯦ, ꯈꯪꯂꯕ꯭ꯔꯥ? ꯑꯩ ꯆꯠꯂꯒ ꯋꯥꯔꯤ ꯑꯝꯇ ꯁꯥꯟꯅꯔꯨꯈꯤꯁꯦ꯫ ꯃꯣꯏꯒꯤ ꯃꯄꯥꯅꯅꯦ ꯄꯪꯁꯥꯎꯗ ꯍꯦꯛ ꯁꯥꯎꯏ꯫" "ꯀꯔꯤ? ꯑꯩꯅ ꯄꯪꯁꯥꯎꯗ ꯁꯥꯎꯏꯗꯤ? ꯅꯪ ꯈꯨꯄꯥꯛꯁꯤꯅ ꯊꯥꯖꯤꯜꯂꯛꯎꯔꯥ, ꯍꯥ?" "ꯕꯥꯕꯥ, ꯑꯃꯨꯛꯇ ꯁꯥꯎꯈꯤꯅꯨ꯫ ꯑꯃꯨꯛꯇ ꯁꯥꯎꯒꯠꯄꯤꯒꯅꯨ, ꯀꯩꯗꯧꯕꯒꯦ? ꯏꯃꯥꯁꯨ ꯉꯥꯏꯍꯥꯛꯇ ꯇꯨꯃꯤꯟꯅ ꯂꯩꯕꯤꯌꯨꯕ꯫ ꯃꯄꯥ, ꯑꯩꯅ ꯍꯥꯏꯔꯤꯁꯦ, ꯏꯆꯥꯗꯤ ꯉꯁꯥꯏꯅ ꯒ꯭ꯌꯥꯟ ꯇꯥꯈ꯭ꯔꯦ꯫ ꯅꯪꯅ ꯕꯨꯙꯨ ꯆꯨꯔꯒ ꯑꯗꯨꯝ ꯂꯩꯌꯨ꯫ ꯃꯣꯏꯒꯤ ꯃꯃꯥꯗꯨꯅ ꯑꯩꯕꯨ ꯃꯤꯅꯥꯏ ꯍꯥꯏꯔꯛꯂꯒ ꯅꯪꯅ ꯑꯩꯉꯣꯟꯗ ꯄꯪꯁꯥꯎꯗ ꯁꯥꯎꯏꯅ ꯍꯦꯛꯇ ꯍꯥꯏꯕ ꯌꯥꯕ꯭ꯔꯥ, ꯕꯨꯙꯨ?" ꯃꯥꯂꯪꯅ, "ꯕꯥꯕꯥ, ꯏꯔꯨ ꯍꯥꯟꯅ ꯂꯨꯖꯊꯣꯛꯄꯤꯔꯨꯔꯣ꯫ ꯏꯃꯥ, ꯕꯥꯕꯥꯒꯤ ꯆꯥꯛ ꯆꯥꯅꯕ ꯁꯦꯝꯕꯤꯔꯨꯔꯣ꯫" "ꯆꯥꯔꯣꯏ, ꯑꯩ ꯆꯥꯛꯀ ꯆꯥꯔꯣꯏ꯫" "ꯀꯔꯤꯅꯣꯅꯦ ꯏꯕꯨꯡꯉꯣ, ꯅꯣꯏꯒꯤ ꯅꯄꯥꯅ ꯍꯥꯏꯔꯝꯂꯤꯕ ꯋꯥꯁꯤꯕꯣ ꯆꯨꯝꯂꯝꯒꯗ꯭ꯔꯅꯦ? ꯏꯃꯥꯗꯤ ꯊꯥꯖꯈꯤꯗ꯭ꯔꯦꯗꯀꯣ꯫" "ꯏꯃꯥ, ꯑꯩꯈꯣꯏ ꯄꯥꯕꯅ ꯍꯥꯏꯔꯤꯕꯁꯦ ꯆꯨꯝꯂꯝꯒꯅꯤ꯫ ꯊꯋꯥꯏꯒꯤ ꯏꯃꯥꯗꯣ ꯍꯥꯟꯅꯒ ꯃꯥꯟꯅꯗ꯭ꯔꯕꯅꯤ꯫ ꯑꯗꯣ ꯏꯃꯥ, ꯑꯩ ꯑꯁ꯭ꯋꯥꯏ ꯐꯥꯎꯕꯗ ꯊꯣꯛꯂꯨꯈꯤꯒꯦ꯫ ꯄꯥꯕꯅ ꯋꯥ ꯍꯥꯏꯕꯗ ꯈꯨꯝꯂꯨꯅꯨꯀꯣ ꯏꯃꯥ, ꯑꯩ ꯊꯨꯅ ꯍꯜꯂꯛꯀꯅꯤ꯫" "ꯍꯣꯏ, ꯍꯣꯏ, ꯍꯣꯏ, ꯊꯨꯅꯗꯤ ꯍꯜꯂꯛꯎꯀꯣ ꯃꯥꯂꯪ꯫ ꯅꯣꯏꯒꯤ ꯅꯄꯥꯁꯦ ꯑꯩ ꯍꯩꯅꯗꯦ, ꯐꯨꯔꯛꯇꯧꯕ ꯌꯥꯝꯅ ꯃꯥꯜꯂꯤ꯫ ꯑꯗꯨꯅ ꯊꯨꯅ ꯍꯜꯂꯛꯎ꯫" ꯏꯆꯥ ꯃꯥꯂꯪꯅ ꯍꯧꯖꯤꯛ ꯍꯥꯏꯔꯝꯂꯤꯕꯗꯨꯕꯨ ꯊꯋꯥꯏꯒꯤ ꯃꯃꯥꯗꯣ ꯍꯥꯟꯅꯒ ꯃꯥꯟꯅꯗ꯭ꯔꯦ꯫ ꯑꯗꯨꯅ ꯆꯨꯝꯂꯝꯒꯅꯤ ꯍꯥꯏꯕ꯫ ꯀꯔꯤꯒꯨꯝꯕ ꯆꯨꯝꯂꯝꯂꯕꯗꯤ ꯏꯆꯥ ꯃꯥꯂꯪꯗꯤ ꯋꯥꯕꯅ ꯂꯣꯏꯔꯅꯤꯗꯣ꯫ ꯑꯩꯈꯣꯏꯒꯤ ꯃꯥꯡꯗ ꯎꯠꯇꯕꯒꯤ ꯋꯥꯅꯤ꯫ ꯍꯧꯖꯤꯛꯇꯤ ꯃꯣꯏ ꯃꯄꯥꯁꯨ ꯊꯦꯝꯕꯁꯨ ꯌꯥꯔꯣꯏ꯫ ꯀꯃꯥꯏ ꯇꯧꯅꯤ ꯇꯧꯔꯤꯁꯤꯗꯤ? ꯃꯥꯂꯪꯅ, "ꯀꯔꯤꯒꯤꯅꯣ ꯑꯩꯒꯤ ꯊꯃꯣꯏꯁꯤꯅ ꯑꯁꯨꯛ ꯌꯥꯝꯅ ꯋꯥꯔꯛꯂꯤꯕꯁꯤꯕꯣ? ꯑꯗꯨꯒ ꯑꯩꯒꯤ ꯊꯋꯥꯏꯕꯨ ꯍꯦꯟꯅ ꯅꯨꯡꯁꯤꯕꯁꯨ ꯐꯥꯎꯔꯛꯂꯤꯕ? ꯑꯩꯕꯨ ꯊꯋꯥꯏꯗ ꯋꯥꯔꯤꯁꯤꯡꯁꯦ ꯍꯥꯏꯕꯅ ꯐꯗꯣꯏꯔꯥ? ꯅꯠꯇ꯭ꯔꯒ ꯇꯨꯃꯤꯟꯅ ꯂꯩꯔꯁꯤꯔꯅꯦ?" ꯑꯁꯨꯝꯅ ꯃꯥꯂꯪꯅ ꯃꯄꯤ ꯃꯔꯥ ꯆꯦꯟꯗꯨꯅ ꯋꯥꯅ ꯂꯝꯕꯤꯗ ꯁꯨꯝ ꯂꯥꯛꯄꯗꯨꯗ ꯊꯋꯥꯏꯗꯨ ꯀꯔꯣꯝꯗꯒꯤꯅꯣ ꯏꯈꯪ ꯈꯪꯍꯧꯗꯅ ꯃꯥꯂꯪꯒꯤ ꯈꯨꯗꯥꯡꯗ ꯇꯥꯞ ꯂꯥꯎꯅ ꯄꯥꯏꯔꯛꯂꯒ, "ꯗꯥ ꯃꯥꯂꯪ, ꯏꯕꯥꯅꯤ ꯃꯐꯝ ꯀꯗꯥꯏꯗꯅꯣꯃ ꯆꯦꯟꯈ꯭ꯔꯁꯤ꯫ ꯑꯊꯥꯞꯄ, ꯀꯅꯥ ꯎꯔꯣꯏꯗꯕ, ꯈꯪꯉꯣꯏꯗꯕ ꯃꯐꯝ ꯑꯃꯗ꯫ ꯂꯥꯛꯑꯣ ꯗꯥ ꯃꯥꯂꯪ꯫" "ꯊꯋꯥꯏ, ꯑꯃꯨꯛꯇ ꯇꯞꯊꯈꯣ꯫ ꯗꯥ ꯃꯥꯂꯪ ꯋꯥ ꯍꯥꯏꯒꯦ꯫ ꯊꯋꯥꯏ, ꯑꯩꯒꯤ ꯊꯋꯥꯏ꯫ ꯗꯥ ꯃꯥꯂꯪ, ꯏꯕꯥꯅꯤ ꯍꯥꯟꯅ ꯀꯗꯥꯏꯗꯅꯣꯃ ꯆꯠꯈ꯭ꯔꯁꯤ ꯂꯥꯛꯑꯣ꯫ ꯏꯃꯥ ꯂꯥꯛꯑꯗꯤ ꯏꯕꯥꯅꯤ ꯑꯃꯨꯛ ꯎꯅꯕ ꯐꯪꯉꯔꯣꯏ꯫ ꯂꯥꯛꯑꯣ ꯗꯥ ꯃꯥꯂꯪ, ꯅꯪ ꯑꯩ ꯅꯨꯡꯁꯤꯗ꯭ꯔꯕꯣ?" "ꯅꯨꯡꯁꯤꯌꯦ ꯊꯋꯥꯏ꯫ ꯂꯥꯛꯑꯣ ꯆꯠꯂꯁꯤ꯫ ꯀꯣꯟꯅ ꯊꯣꯛꯑꯕ ꯑꯃ ꯂꯥꯛꯆꯔꯁꯅꯤ꯫" ꯊꯋꯥꯏꯒ ꯃꯥꯂꯪꯒꯗꯨ ꯈꯨꯜ ꯑꯗꯨ ꯊꯥꯗꯣꯛꯇꯨꯅ ꯆꯦꯟꯈꯤꯔꯝꯃꯤ꯫ ꯃꯕꯥꯅꯤꯅ ꯆꯦꯟꯈꯤꯕꯗꯨ ꯎꯍꯧꯕ ꯃꯧ ꯑꯃꯅ ꯅꯣꯛꯀ꯭ꯔꯦꯝ ꯍꯥꯏꯒꯦꯝ ꯇꯧꯔꯒ ꯃꯝꯂꯤ ꯃꯝꯂꯤꯕ ꯀꯥꯟꯗ ꯊꯋꯥꯏꯒꯤ ꯃꯃꯥꯍꯣꯏꯗ ꯂꯥꯛꯂꯒ ꯄꯥꯎ ꯇꯝꯂꯝꯃꯤ꯫ "ꯍꯣꯏ ꯏꯆꯦ, ꯈꯠꯅꯔꯤ ꯃꯥꯜꯂꯤꯅꯦ ꯃꯣꯏ ꯃꯇꯩ ꯃꯅꯥꯎꯁꯦ꯫ ꯍꯣꯏ ꯏꯆꯦ꯫" "ꯀꯔꯤ ꯂꯩꯔꯦ ꯆꯤꯟꯗꯨꯝꯕꯤ? ꯑꯗꯨ ꯀꯟꯅ ꯀꯧꯔꯤꯗꯤ?" "ꯑꯣ, ꯏꯆꯦ, ꯏꯆꯦꯒꯤ ꯅꯆꯥꯅꯨꯄꯤꯗꯣ ꯌꯨꯝꯗ ꯍꯜꯂꯛꯑꯕꯣ?" "ꯍꯜꯂꯛꯇ꯭ꯔꯤꯅꯦ꯫ ꯅꯣꯏꯗꯒ ꯂꯩꯍꯧꯕ꯭ꯔꯣ ꯃꯥꯕꯣ?" "ꯂꯩꯍꯧꯗꯦ, ꯂꯩꯍꯧꯗꯦ꯫ ꯑꯗꯣ ꯍꯌꯦꯡ ꯑꯣꯏꯅ ꯍꯥꯏꯗꯣꯛꯄ ꯂꯥꯛꯄ ꯉꯥꯏꯔꯣ꯫ ꯅꯪꯒꯤ ꯅꯆꯥꯅꯨꯄꯤꯒ ꯃꯣꯏꯒꯤ ꯃꯂꯪꯒꯗꯣ ꯈꯨꯠꯀ ꯁꯝꯅꯔꯒ ꯉꯁꯥꯏꯅ ꯆꯦꯟꯈ꯭ꯔꯕꯅꯤ꯫ ꯑꯩꯁꯨ ꯍꯣꯔꯦꯟ ꯇꯞꯅ ꯄꯥꯎꯁꯦ ꯇꯝꯂꯒꯦꯅ ꯃꯝꯕ ꯉꯥꯏ ꯂꯩꯔꯕ꯫" "ꯀꯔꯤ ꯍꯥꯏꯕ? ꯉꯁꯥꯏꯅ ꯄꯥꯎꯗꯣ ꯇꯝꯃꯒꯦꯗꯤ ꯍꯥꯏꯗ꯭ꯔꯒ ꯃꯁꯤ ꯍꯧꯖꯤꯛ ꯃꯝꯂꯀꯥꯟꯁꯤꯗ ꯀꯔꯤꯒꯤ ꯄꯥꯎ ꯇꯝꯕ ꯂꯥꯛꯏꯅꯣ ꯅꯪ? ꯍꯥ? ꯉꯁꯥꯏꯅ ꯇꯝꯕ ꯂꯥꯛꯄ ꯀꯩꯗꯧꯒꯦꯕ ꯅꯪ?" "ꯍꯣꯏ ꯏꯃꯥ, ꯁꯝꯐꯣꯏꯔꯦ꯫ ꯀꯩꯅꯣ ꯁꯝꯐꯣꯏꯔꯛꯏꯁꯤꯕꯣ? ꯊꯥꯗꯣꯛꯎꯅꯦꯍꯦ, ꯅꯥꯏꯅꯦ ꯀꯩꯅꯣ꯫ ꯀꯩꯅꯣ? ꯊꯥꯗꯣꯛꯑꯃꯤ ꯅꯪꯕꯣ꯫ ꯑꯌꯣ ꯏꯃꯥ, ꯃꯥ, ꯀꯩꯅꯣ ꯇꯧꯔꯤꯁꯤꯕꯣ?" "ꯀꯔꯤꯒꯤꯅꯣ ꯅꯪꯅ ꯃꯤꯒꯤ ꯃꯧꯁꯤꯗ ꯁꯝ ꯐꯣꯏꯔꯤꯁꯤꯕꯣ? ꯊꯥꯗꯣꯛꯎꯅꯦꯍꯦ, ꯂꯩꯀꯥꯏ ꯋꯥꯊꯣꯛ ꯑꯣꯏꯅꯕ ꯇꯥꯔꯦꯅꯦ ꯃꯃꯥ ꯅꯪꯕꯣ꯫" "ꯀꯣꯛ ꯆꯤꯛꯑꯦ꯫ ꯑꯌꯣ, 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 ꯑꯌꯣ꯫" "ꯅꯪꯁꯨ ꯅꯌꯨꯝꯗ ꯊꯨꯅ ꯆꯠꯈ꯭ꯔꯣ꯫ ꯃꯇꯥꯡ ꯆꯥꯗꯅ ꯄꯥꯎ ꯇꯝꯕ ꯑꯣꯏꯅ ꯍꯦꯛ ꯇꯧꯔꯗꯅ꯫ ꯍꯥꯏ ꯃꯃꯥ, ꯏꯃꯨꯡꯗ ꯆꯪꯂꯣ꯫ ꯅꯆꯥꯅꯨꯄꯤꯗꯣ ꯃꯂꯪꯒ ꯃꯁꯥ ꯃꯁꯥ ꯌꯥꯅꯔꯒ ꯆꯦꯟꯖꯈꯤꯕ ꯑꯣꯏꯔꯗꯤ ꯍꯌꯦꯡ ꯍꯥꯏꯗꯣꯛꯄ ꯑꯣꯏꯅ ꯉꯥꯏꯔꯁꯤ꯫" "ꯅꯨꯡꯉꯥꯏꯔꯦꯗ, ꯏꯌꯥ ꯅꯨꯄꯥ ꯑꯐꯕ ꯑꯃ ꯐꯪꯕꯁꯤꯗꯤ꯫" "ꯌꯥꯔꯣꯏ, ꯄꯤꯔꯣꯏꯌꯦ, ꯄꯤꯔꯣꯏ꯫ ꯍꯧꯖꯤꯛꯃꯛ ꯐꯥꯗꯣꯛꯅꯒꯗꯕꯅꯤ꯫ ꯑꯩ ꯏꯄꯥꯝꯒꯤ ꯏꯕꯨꯡ ꯏꯄ꯭ꯋꯥꯁꯤꯡꯗꯣ ꯍꯧꯖꯤꯛꯃꯛ ꯀꯧꯅꯤ꯫ ꯃꯣꯏꯒꯤ ꯃꯄꯥ ꯃꯆꯥꯅ ꯉꯝꯍꯟꯕꯒꯗꯤ ꯁꯨꯡꯌꯥ ꯍꯦꯛ ꯌꯥꯔꯣꯏ꯫ ꯍꯦꯔꯥ, ꯃꯤ ꯎꯁꯤꯠꯇꯕ ꯈꯪꯒꯅꯤꯗꯅ꯫ ꯐꯥꯔꯒ ꯇꯞ ꯇꯥꯈꯩ ꯐꯨꯍꯟꯒꯦ꯫ ꯃꯈꯣꯡ ꯃꯈꯨꯠꯀꯗꯣ ꯂꯣꯏꯅ ꯊꯨꯗꯦꯛꯍꯟꯒꯦ꯫" ꯆꯪꯉꯛꯇꯦꯅꯦ꯫ "ꯃꯃꯥ! ꯃꯃꯥ! ꯑꯦ, ꯀꯗꯥꯏꯗ ꯑꯃꯨꯛ ꯆꯠꯈ꯭ꯔꯒꯦꯅꯦꯍꯦ ꯃꯁꯤ ꯅꯨꯄꯤꯁꯦ? ꯁꯣꯏꯗꯅ ꯏꯆꯥ ꯃꯂꯪ ꯍꯣꯏꯗ ꯆꯠꯂꯒ ꯑꯃꯨꯛ ꯈꯠꯅꯔꯨꯕ ꯇꯥꯔꯦꯅꯦ꯫" ꯈꯨꯜꯗꯨꯃ ꯃꯂꯪꯒ ꯊꯋꯥꯏꯒ ꯈꯨꯠ ꯁꯝꯅꯔꯒ ꯆꯦꯟꯈ꯭ꯔꯦ ꯍꯥꯏꯗꯨꯅ ꯌꯥꯌꯥ ꯂꯥꯡꯅꯔꯝꯃꯤ꯫ ꯀꯜꯂꯛꯄ ꯃꯤ ꯈꯔꯅ ꯐꯠꯇꯕ ꯋꯥꯔꯤ ꯁꯥꯟꯅꯩ, ꯑꯐꯕ ꯃꯤꯁꯤꯡꯅ ꯍꯔꯥꯎꯅ ꯅꯨꯡꯁꯤꯅ ꯋꯥꯔꯤ ꯁꯥꯟꯅꯩ꯫ ꯑꯗꯨꯕꯨ ꯃꯂꯪꯒꯤ ꯃꯄꯥꯗꯨꯗꯤ ꯁꯥꯎꯕꯅ ꯃꯅꯥ ꯄꯥꯏꯕ ꯌꯥꯗ꯭ꯔꯦ꯫ ꯁꯣꯝꯗꯅ ꯊꯋꯥꯏꯒꯤ ꯃꯃꯥꯅ ꯑꯃꯨꯛ ꯃꯄꯥꯝꯒꯤ ꯃꯤꯁꯤꯡ ꯄꯨꯗꯨꯅ ꯃꯂꯪ ꯍꯣꯏꯗ ꯂꯥꯛꯇꯨꯅ ꯃꯂꯪꯒ ꯊꯋꯥꯏꯒꯗꯨ ꯄꯨꯊꯣꯔꯛꯑꯣ ꯍꯥꯏꯗꯨꯅ ꯂꯥꯟ ꯇꯥꯔꯝꯃꯤ꯫ ꯃꯂꯪꯒꯤ ꯃꯄꯥꯅ, "ꯀꯔꯤ? ꯅꯣꯏꯅ ꯑꯩꯒꯤ ꯌꯨꯝꯁꯤꯗ ꯂꯥꯛꯂꯒ ꯑꯄꯥꯎ ꯑꯅꯤꯡ ꯁꯥꯕ ꯌꯥꯕ꯭ꯔꯣ? ꯑꯩꯈꯣꯏꯅ ꯅꯣꯏꯒꯤ ꯅꯆꯥꯗꯣ ꯄꯨꯊꯣꯛꯀꯗꯕ ꯅꯠꯇꯦ, ꯈꯪꯂꯕ? ꯅꯣꯏꯒꯤ ꯅꯆꯥꯅꯨꯄꯤ ꯇꯧꯕ ꯉꯝꯕꯤꯗꯨꯅ ꯑꯩꯒꯤ ꯏꯆꯥꯒꯤ ꯈꯨꯗꯥꯡ ꯄꯥꯏꯔꯒ ꯄꯨꯈꯤꯕꯗꯣ, ꯑꯗꯨꯅ ꯅꯣꯏꯅ ꯑꯩꯒꯤ ꯏꯆꯥꯅꯨꯄꯥ ꯑꯣꯏꯅ ꯄꯨꯊꯣꯛꯀꯗꯕꯅꯤ꯫ ꯃꯌꯨꯝꯁꯦ ꯊꯨꯒꯥꯏꯌꯨꯍꯦ, ꯃꯁꯦ ꯃꯤ ꯌꯥꯝꯅ ꯎꯁꯤꯠꯇꯦ꯫ ꯑꯩꯒꯤ ꯏꯆꯥ ꯄꯨꯊꯣꯛꯇ꯭ꯔꯤꯕ ꯐꯥꯎꯕ ꯈꯨꯜ ꯑꯁꯤꯁꯨ ꯐꯥꯔꯒ ꯄꯨꯒꯗꯕꯅꯤ꯫" ꯃꯂꯪꯒꯤ ꯃꯄꯥꯅ, "ꯉꯝꯃꯗꯤ ꯊꯨꯒꯥꯏꯌꯨꯅꯦ, ꯊꯨꯒꯥꯏꯌꯨ꯫ ꯃꯃꯥ, ꯑꯩꯒꯤ ꯂꯧꯕꯨꯛꯇ ꯄꯨꯕ ꯑꯁꯥꯡꯕ ꯊꯥꯡꯖꯧꯗꯣ ꯄꯨꯊꯣꯔꯛꯎꯍꯦ꯫" ꯃꯂꯪꯒꯤ ꯃꯃꯥꯅ, "ꯃꯌꯥꯝ, ꯑꯃꯨꯛꯇ ꯇꯞꯊꯕꯤꯈꯣꯕ꯫ ꯋꯥꯔꯤ ꯇꯞꯅ ꯁꯥꯟꯅꯁꯤ꯫ ꯑꯃꯨꯛꯇ ꯇꯞꯊꯕꯤꯌꯨ, ꯀꯩꯗꯧꯕꯒꯦ? ꯃꯣꯏꯒꯤ ꯃꯄꯥꯁꯨ ꯑꯃꯨꯛꯇ ꯉꯥꯏꯕꯤꯈꯣꯕ꯫" "ꯅꯪ ꯊꯥꯡ ꯄꯨꯊꯣꯔꯛꯇ꯭ꯔꯕ ꯅꯠꯇ꯭ꯔꯣ? ꯑꯗꯨꯗꯤ ꯌꯣꯝꯄꯥꯛꯁꯤꯅ ꯃꯤꯑꯣꯏꯁꯤꯡꯁꯦ ꯏꯪꯈꯣꯜ ꯇꯧꯕꯒꯨꯝꯅ ꯇꯧꯒꯦ꯫ ꯉꯥꯏꯈꯣ, ꯅꯣꯏ ꯑꯩꯒꯤ ꯌꯨꯝꯁꯦ ꯊꯨꯒꯥꯏꯔꯨ ꯂꯥꯎ꯫" ꯊꯋꯥꯏꯒꯤ ꯃꯃꯥꯅ, "ꯃꯁꯤ ꯃꯤꯅꯥꯏ ꯈꯨꯜ ꯑꯁꯦ ꯁꯣꯅꯣ ꯆꯨꯕ ꯃꯥꯜꯂꯦꯅꯦ꯫ ꯆꯦꯜꯂꯨꯅꯦꯍꯦ꯫ ꯌꯥꯗꯧꯔꯦꯅꯦ ꯅꯣꯏꯕꯣ꯫ ꯃꯝꯒ ꯃꯝꯃꯅꯦ꯫ ꯏꯄꯥꯝꯒꯤ ꯃꯤꯅ ꯀꯅꯥ ꯀꯅꯥꯅꯣ, ꯈꯨꯜꯒꯤ ꯃꯤꯅ ꯀꯅꯥ ꯀꯅꯥꯅꯣ ꯑꯝꯇ ꯈꯪꯗ꯭ꯔꯦꯃꯤ ꯑꯩꯕꯣ꯫ ꯕꯨꯙꯨꯁꯤꯡꯁꯤꯁꯨ ꯑꯩꯅ ꯈꯨꯠꯂꯥꯏ ꯈꯔ ꯄꯨꯔꯒ ꯂꯥꯛꯑꯣꯅ ꯍꯥꯏꯕꯅꯦꯕ ꯇꯧꯔꯤꯁꯦ꯫" ꯃꯂꯪꯒꯤ ꯃꯄꯥꯅ, "ꯀꯔꯤꯒꯤ ꯆꯦꯜꯂꯤꯅꯣ? ꯂꯥꯎꯅꯦ꯫ ꯑꯩꯒꯤ ꯌꯨꯝꯁꯤ ꯊꯨꯒꯥꯏꯔꯨ ꯂꯥꯎ꯫ ꯑꯩꯕꯨ ꯐꯥꯔꯨ ꯂꯥꯎ꯫ ꯀꯔꯤꯒꯤ ꯆꯦꯜꯂꯤꯕꯅꯣ ꯍꯥ?" ꯊꯋꯥꯏꯒꯤ ꯃꯃꯥꯒ ꯃꯄꯥꯝꯒꯤ ꯃꯤꯁꯤꯡꯗꯨꯒ ꯈꯨꯜꯂ ꯀꯤꯗꯨꯅ ꯑꯃꯝꯕꯗꯨꯗ ꯆꯦꯟꯅꯈ꯭ꯔꯦ꯫ ꯉꯥꯏꯍꯥꯛ ꯂꯩꯔꯒ ꯈꯨꯜꯒꯤ ꯑꯍꯜ ꯂꯃꯟꯁꯤꯡꯅ ꯈꯨꯜꯂꯕꯨ ꯈꯥꯝꯕꯗꯒꯤ ꯈꯨꯜꯂꯁꯨ ꯈꯔ ꯏꯪꯊꯔꯛꯂꯦ꯫ ꯊꯋꯥꯏꯒꯤ ꯃꯄꯥꯗꯨꯁꯨ ꯃꯂꯪꯒꯤ ꯌꯨꯝꯗ ꯂꯥꯛꯇꯨꯅ ꯃꯂꯪꯒꯤ ꯃꯃꯥꯒ ꯃꯄꯥꯒꯗ ꯇꯞꯅ ꯋꯥꯔꯤ ꯁꯥꯟꯅꯅꯕ ꯍꯣꯠꯅꯔꯝꯃꯤ꯫ ꯑꯗꯨꯒ ꯊꯋꯥꯏꯒ ꯃꯂꯪꯒꯗꯨ ꯊꯤꯃꯤꯟꯅꯔꯨꯁꯤ ꯍꯥꯏꯗꯨꯅꯁꯨ, ꯑꯗꯨꯕꯨ ꯈꯨꯜꯂꯗꯤ ꯋꯥꯔꯤ ꯁꯥꯟꯅꯕ ꯁꯨꯛꯌꯥ ꯌꯥꯈꯤꯗ꯭ꯔꯦ꯫ ꯁꯣꯝꯗꯅ, "ꯗꯥ ꯃꯂꯪ, ꯏꯕꯥꯅꯤ ꯆꯠꯂꯤꯕꯁꯦ ꯈꯔ ꯌꯧꯔꯒꯦ꯫ ꯑꯩꯒꯤ ꯏꯃꯥꯅ ꯏꯕꯥꯅꯤ ꯊꯤꯕ ꯐꯪꯂꯔꯣꯏꯗ꯭ꯔꯣ?" "ꯅꯨꯃꯤꯗꯥꯡ ꯑꯣꯏꯕꯅꯤꯅ ꯀꯔꯥꯏ ꯌꯧꯔꯕꯅꯣ ꯍꯥꯏꯕꯗꯨꯗꯤ ꯑꯩꯁꯨ ꯈꯪꯗꯦ꯫ ꯑꯗꯣ ꯌꯨꯝꯗꯒꯤꯗꯤ ꯐꯅ ꯌꯥꯝꯅ ꯂꯥꯞꯄꯦꯗ ꯊꯋꯥꯏ꯫" "ꯑꯩ ꯋꯥꯔꯦ ꯗꯥ ꯃꯂꯪ꯫" "ꯑꯥꯗ ꯃꯩ ꯈꯔ ꯎꯔꯤꯕꯁꯦ ꯈꯨꯜ ꯇꯥꯕ ꯃꯥꯜꯂꯦ꯫ ꯑꯁꯤꯗ ꯆꯠꯁꯤ ꯊꯋꯥꯏ꯫ ꯑꯗꯨꯒ ꯉꯁꯤꯒꯤ ꯅꯨꯃꯤꯗꯥꯡꯁꯤꯃ ꯑꯁꯤ ꯈꯨꯜꯁꯤꯗ ꯂꯩꯕ꯭ꯔꯥ ꯌꯥꯕ꯭ꯔꯥ ꯌꯦꯡꯁꯤ꯫ ꯍꯌꯦꯡ ꯅꯣꯡꯉꯥꯟꯕꯒ ꯏꯕꯥꯅꯤꯒꯤ ꯃꯐꯝ ꯆꯥꯕ ꯑꯃꯃꯨꯛ ꯊꯤꯅꯕ꯫ ꯗꯥ ꯃꯥꯂꯥꯡ, ꯑꯩ ꯈꯨꯜꯁꯤ ꯌꯧꯅꯕ ꯆꯠꯄ ꯉꯝꯗꯧ ꯃꯥꯟꯗ꯭ꯔꯦ꯫ ꯑꯩ ꯌꯥꯝꯅ ꯋꯥꯔꯦ, ꯗꯥ ꯃꯥꯂꯥꯡ꯫ ꯑꯗꯨꯗꯤ ꯑꯩꯒꯤ ꯅꯪꯒꯟꯁꯦ ꯇꯣꯡꯉꯣ, ꯑꯩ ꯅꯪꯕꯨ ꯈꯨꯟꯁꯤ ꯇꯥꯟꯅ ꯄꯨꯔꯒꯦ꯫ ꯑꯁꯦꯡꯕꯔꯣ, ꯗꯥ ꯃꯥꯂꯥꯡ? ꯑꯁꯦꯡꯕꯅꯤ, ꯂꯥꯛꯑꯣ ꯊꯋꯥꯏ꯫ ꯊꯦꯡꯈ꯭ꯔꯕꯗꯤ ꯏꯕꯥꯅꯤ ꯍꯦꯟꯅ ꯋꯥꯔꯅꯤ꯫ ꯍꯣꯏ, ꯗꯥ ꯃꯥꯂꯥꯡ꯫ ꯑꯦ, ꯅꯪ ꯆꯥꯛ ꯌꯥꯝꯅ ꯆꯥꯔꯕ? ꯑꯁꯨꯛ ꯌꯥꯝ ꯂꯨꯝꯃꯤꯁꯤꯕꯣ? ꯗꯥ ꯃꯥꯂꯥꯡ, ꯅꯪ ꯍꯧꯁꯅꯨꯍꯦ꯫ ꯑꯩ ꯆꯥꯛ ꯌꯥꯝ ꯆꯥꯗꯦ ꯍꯥꯏꯕ ꯅꯪ ꯈꯪꯂꯤꯗꯨꯕꯣ? ꯐꯥꯒꯤ ꯇꯧꯕꯅꯤꯗ꯫ ꯑꯗꯣ ꯏꯃꯥꯒ ꯄꯥꯕꯒꯗꯣ ꯀꯞꯄꯝꯃꯣꯏꯗ꯭ꯔꯣ ꯊꯋꯥꯏ? ꯀꯞꯄꯝꯃꯣꯏꯌꯦ꯫ ꯄꯥꯕꯅ ꯅꯪꯒꯤ ꯃꯅꯥꯛꯇ ꯆꯦꯜꯂꯣꯅ ꯆꯦꯜꯂꯛꯏꯅꯦ ꯑꯩ꯫ ꯅꯣꯏ ꯄꯥꯕꯅ? ꯑꯗꯣ ꯀꯔꯤꯒꯤ ꯑꯩꯒꯤ ꯅꯥꯛꯇ ꯆꯦꯜꯂꯣꯅ ꯍꯥꯏꯔꯤꯅꯣ? ꯏꯃꯥꯗꯣ ꯀꯩꯊꯦꯜꯗꯒꯤ ꯌꯥꯝ ꯁꯥꯎꯅ ꯍꯜꯂꯛꯂꯒ ꯑꯩꯕꯨ ꯍꯌꯦꯡꯗꯒꯤ ꯑꯥꯗ ꯊꯝꯂꯅꯤ꯫ ꯃꯥꯒꯤ ꯃꯃꯥꯟꯅꯕꯤꯒꯤ ꯃꯆꯥꯅꯨꯄꯥꯗ ꯍꯥꯏꯅ ꯁꯤꯡꯅꯔꯒ ꯂꯨꯍꯣꯡꯒꯅꯤꯁꯨ ꯍꯥꯏ꯫ ꯑꯗꯨꯗ ꯑꯩꯅ ꯌꯥꯗꯕꯒꯤ ꯑꯩꯕꯨ ꯐꯨꯕꯗ ꯅꯠꯇꯅ ꯄꯥꯕꯒ ꯏꯃꯥꯒ ꯑꯃꯨꯛ ꯌꯥꯝꯅ ꯈꯠꯅꯩ꯫ ꯀꯣꯟꯅꯊꯪꯗ ꯄꯥꯕꯅ ꯇꯨꯃꯤꯟꯅ ꯆꯦꯜꯂꯣ ꯍꯥꯏꯔꯛꯄꯗꯒꯤ ꯑꯩ ꯗꯥ ꯃꯥꯂꯪꯒꯤ ꯃꯅꯥꯛꯇ ꯆꯦꯜꯂꯛꯄꯅꯤ꯫ ꯅꯣꯏ ꯄꯥꯕꯁꯦ ꯅꯣꯏꯒꯤ ꯏꯃꯥꯅ ꯉꯝꯂꯤꯁꯤ ꯀꯔꯤꯒꯤꯅꯣ? ꯈꯪꯗꯦ, ꯑꯩꯅ ꯒ꯭ꯌꯥꯟ ꯇꯥꯔꯛꯄꯗꯒꯤ ꯄꯥꯕꯗꯤ ꯏꯃꯥꯅ ꯑꯗꯨꯝ ꯉꯝꯃꯒ ꯂꯩꯔꯝꯃꯤ꯫ ꯑꯗꯣ ꯅꯣꯏ ꯄꯥꯕꯒ ꯑꯩꯈꯣꯏ ꯏꯃꯥꯒ ꯏꯕꯥꯅꯤꯒꯤ ꯋꯥꯍꯧꯗꯒꯤ ꯌꯥꯝ ꯈꯠꯅꯩ ꯍꯥꯏ꯫ ꯑꯗꯨꯅ ꯑꯩ ꯌꯥꯝꯅ ꯀꯤꯌꯦ, ꯗꯥ ꯃꯥꯂꯪ꯫ ꯌꯥꯝ ꯈꯠꯅꯕ ꯃꯥꯜꯂꯦ꯫ ꯅꯣꯏ ꯏꯃꯥꯒ ꯑꯩꯈꯣꯏ ꯄꯥꯕꯒꯤ ꯋꯥꯁꯦ ꯇꯣꯛꯑꯁꯤ ꯊꯋꯥꯏ꯫ ꯈꯨꯜꯁꯨ ꯌꯧꯔꯦ꯫ ꯑꯥꯗꯒꯤ ꯌꯨꯝ ꯑꯃ ꯇꯣꯈꯥꯏꯅ ꯂꯩꯔꯤꯁꯤ ꯆꯪꯉꯁꯤ꯫ ꯂꯥꯛꯑꯣ꯫ ꯑꯗꯨꯒ ꯉꯁꯤ ꯅꯨꯃꯤꯗꯥꯡꯁꯤꯃ ꯂꯩꯕ ꯌꯥꯒꯗ꯭ꯔꯥ ꯍꯪꯉꯨꯁꯤ꯫ ꯍꯣꯏ, ꯗꯥ ꯃꯥꯂꯪ꯫ ꯇꯨ, ꯑꯥꯗ ꯑꯍꯜ ꯑꯃ ꯃꯩ ꯄꯥꯏꯔꯒ ꯊꯣꯛꯂꯛꯑꯦ꯫ ꯑꯩ ꯍꯪꯒꯦꯀꯣ꯫ ꯑꯕꯣꯛ, ꯑꯕꯣꯛ꯫ ꯈꯔ ꯀꯟꯅ ꯀꯧꯋꯣ꯫ ꯑꯕꯣꯛ꯫ ꯈꯪꯉꯤꯍꯦ꯫ ꯀꯅꯥꯅꯣ? ꯑꯩ ꯏꯁꯨꯒꯤ ꯑꯣꯛꯇꯕ ꯃꯃꯥꯟꯅꯕꯁꯤꯡꯗꯨꯔꯥ? ꯍꯥ? ꯅꯣꯏꯕꯨ ꯏꯁꯨꯒꯤ ꯃꯃꯥꯟꯅꯕꯗꯨꯔꯣ? ꯑꯩ ꯐꯥꯕ ꯂꯥꯛꯏꯔꯥ ꯍꯥ? ꯐꯥꯗ ꯐꯥꯔꯛꯎ꯫ ꯃꯩꯍꯨꯝꯁꯤꯅ ꯅꯃꯥꯏꯗꯨꯗ ꯆꯨꯔꯛꯀꯦ꯫ ꯊꯋꯥꯏꯅ꯫ ꯗꯥ ꯃꯥꯂꯪ, ꯑꯕꯣꯛꯁꯦ ꯌꯥꯝ ꯅꯨꯡꯁꯤꯌꯦ꯫ ꯀꯅꯥꯅꯣ? ꯅꯪꯅ ꯄꯣꯔꯤꯕ ꯅꯨꯄꯤꯁꯤꯅ ꯅꯆꯥꯅꯨꯄꯤꯔ ꯍꯥ?" ꯊꯋꯥꯏꯅ, "ꯗꯥ ꯃꯂꯥꯡ, ꯑꯩ ꯊꯥꯡꯊꯕꯤꯌꯨ꯫" "ꯅꯠꯇꯤꯌꯦ ꯕꯣꯛ꯫ ꯑꯩꯒꯤ ꯀꯩꯅꯣꯅꯦ꯫" "ꯀꯩꯅꯣꯗꯤ ꯀꯩꯅꯣ? ꯑꯉꯥꯡꯁꯤ ꯐꯔꯛꯏꯔꯥ? ꯍꯥ? ꯅꯪꯅ ꯐꯔꯛꯏꯔꯥ? ꯁ꯭ꯋꯥꯏꯒꯤ ꯃꯤꯁꯨ ꯑꯃꯠꯇ ꯃꯥꯟꯗꯦ꯫ ꯍꯧꯖꯤꯛ ꯃꯤ ꯀꯧꯔꯒ ꯂꯩꯀꯥꯏ ꯇꯥꯅꯕ ꯂꯥꯎꯔꯥ ꯍꯥ?" ꯊꯋꯥꯏꯅ, "ꯑꯕꯣꯛ, ꯅꯠꯇꯤꯌꯦ꯫ ꯑꯩꯁꯦ ꯃꯥꯏ ꯅꯨꯄꯤꯅꯦ꯫ ꯏꯕꯥꯅꯤ ꯌꯨꯝꯗꯒꯤ ꯆꯦꯜꯂꯛꯏꯅꯦ꯫" "ꯑꯣꯍꯣ, ꯑꯩ ꯚꯥꯞ ꯇꯥꯔꯦ, ꯚꯥꯞ ꯇꯥꯔꯦ꯫ ꯏꯃꯨꯡꯗ ꯊꯨꯅ ꯆꯪꯉꯣ꯫ ꯆꯥꯛꯇꯤ ꯆꯥꯔꯛꯂꯕ꯭ꯔꯥ?" "ꯆꯥꯔꯝꯈꯤꯔꯣꯏ, ꯑꯩ ꯈꯪꯉꯤ꯫ ꯅꯄꯨꯒ ꯑꯩꯒꯁꯨ ꯊꯥꯏꯅ ꯆꯦꯜꯂꯛꯄꯗꯣ ꯆꯥꯛ ꯆꯥꯔꯛꯇꯦꯕ꯫ ꯑꯕꯣꯛꯁꯨ ꯆꯥꯛ ꯊꯣꯡꯕ ꯂꯣꯏꯔꯕꯅꯤ꯫ ꯍꯥꯎ ꯍꯥꯎꯇꯕ ꯆꯥꯔꯨ ꯂꯥꯎ꯫ ꯍꯪꯒꯥꯝ ꯊꯣꯡꯕꯅꯤ꯫ ꯉꯁꯤꯗꯤ ꯏꯁꯨ ꯐꯠꯇꯕꯗꯣ ꯆꯥꯛꯀ ꯄꯤꯖꯔꯣꯏ꯫" ꯊꯋꯥꯏꯅ, "ꯏꯁꯨ ꯐꯠꯇꯕ ꯍꯥꯏꯁꯦ ꯀꯅꯥꯅꯣ ꯑꯕꯣꯛ?" "ꯑꯣ, ꯑꯕꯣꯛꯀꯤ ꯏꯁꯨ ꯐꯠꯇꯕ, ꯑꯣꯛꯇꯕ ꯑꯃ ꯂꯩꯌꯦ꯫ ꯑꯕꯣꯛꯀꯤ ꯁꯟꯗꯒꯤ, ꯌꯦꯟꯗꯒꯤ, ꯍꯨꯏꯗꯒꯤ ꯃꯥꯅ ꯍꯨꯔꯥꯟ ꯍꯨꯔꯥꯟꯗꯅ ꯂꯣꯏꯅ ꯄꯨꯈꯤꯗꯅ ꯑꯩ ꯈꯛꯇ ꯉꯥꯏꯍꯧꯔꯦ ꯃꯥꯅ ꯄꯨꯔꯤꯁꯦ꯫ ꯑꯗꯣ ꯅꯕꯥꯅꯤꯒꯤ ꯋꯥꯔꯤꯁꯨ ꯇꯝꯃꯨꯗꯅ ꯑꯕꯣꯛ ꯇꯥꯒꯦ꯫" ꯃꯂꯪꯅ, "ꯍꯣꯏ ꯑꯕꯣꯛ꯫" ꯃꯂꯪꯒ ꯊꯋꯥꯏꯒꯅ ꯍꯅꯨꯕꯤꯗꯨꯗ ꯋꯥꯔꯤ ꯄꯨꯝꯕ ꯍꯧꯕꯗꯒꯤ ꯂꯣꯏꯕ ꯐꯥꯎꯕ ꯆꯥꯛ ꯆꯥꯅ ꯆꯥꯅ ꯂꯤꯔꯝꯃꯤ꯫ ꯃꯣꯏꯅ ꯂꯤꯔꯤꯕ ꯋꯥꯔꯤꯁꯤꯡꯗꯨ ꯍꯅꯨꯕꯤꯗꯨꯒꯤ ꯃꯁꯨ ꯅꯨꯄꯥ ꯑꯗꯨꯅ ꯌꯨꯝꯗ ꯍꯜꯂꯛꯄꯒ ꯊꯣꯡꯖꯤꯟꯗ ꯂꯣꯏꯅ ꯇꯥꯔꯝꯃꯤ꯫ "ꯍꯌꯦꯡꯒꯤ ꯉꯥꯎꯅꯕ ꯂꯝꯕꯤ ꯂꯩꯔꯦꯗꯅ꯫ ꯑꯩꯗꯤ ꯉꯁꯤ ꯅꯨꯃꯤꯗꯥꯡꯁꯦ ꯃꯤꯒꯤ ꯁꯟ ꯍꯨꯔꯥꯜꯂꯒ ꯌꯣꯜꯂꯨꯒꯦ ꯈꯜꯂꯨꯕꯅꯤ꯫ ꯑꯗꯨꯒꯤ ꯁꯔꯨꯛ ꯃꯁꯤꯒꯤ ꯅꯨꯄꯤꯁꯤꯒꯤ ꯃꯃꯥꯒꯤ ꯃꯌꯨꯝꯗ ꯑꯣꯏꯅ ꯆꯠꯂꯒ ꯇꯥꯛꯊꯣꯛꯎꯔꯒꯦ꯫ ꯑꯗꯨꯒ ꯇꯥꯛꯊꯣꯛꯄꯒꯤ ꯃꯃꯜ ꯃꯇꯤꯛ ꯆꯥꯅ ꯂꯧꯔꯒ ꯑꯣꯏꯅ ꯂꯥꯛꯂꯒꯦ꯫" "ꯌꯥꯝ ꯅꯨꯡꯁꯤꯅꯦꯍꯦ ꯏꯁꯨ ꯑꯅꯤꯒꯤ ꯋꯥꯔꯤꯁꯤꯗꯤ꯫ ꯅꯣꯏ ꯑꯅꯤꯒꯤ ꯋꯥꯔꯤꯁꯤ ꯇꯥꯔꯒ ꯅꯄꯨꯒ ꯑꯩꯒꯁꯨ ꯌꯨꯝ ꯊꯥꯗꯣꯛꯂꯒ ꯆꯦꯜꯂꯛꯈꯤꯕꯗꯣ ꯑꯃꯨꯛ ꯅꯤꯡꯁꯤꯡꯍꯜꯂꯤ꯫ ꯅꯄꯨꯗꯣ ꯃꯉꯥꯎ ꯑꯣꯟꯊꯣꯛꯅ ꯊꯤꯕꯅꯤꯗꯀꯣ꯫ ꯃꯥꯅ ꯑꯩꯁꯦ ꯌꯥꯝꯅ ꯅꯨꯡꯁꯤꯖꯕ, ꯑꯩꯅ ꯁꯨꯛꯌꯥ ꯍꯦꯛ ꯌꯥꯗꯕ꯫ ꯑꯗꯨꯒꯤ ꯁꯥꯎꯔꯒ ꯑꯩꯁꯦ ꯐꯥꯔꯒ ꯕꯣꯔꯥꯗ ꯍꯥꯞꯂꯒ ꯃꯐꯝ ꯑꯁꯤ ꯇꯥꯅ ꯄꯨꯔꯒ ꯂꯥꯛꯏꯅꯦꯃꯤ꯫" ꯊꯋꯥꯏꯅ, "ꯑꯁꯦꯡꯕꯔꯣ ꯑꯕꯣꯛ? ꯑꯗꯨꯗꯤ ꯄꯨꯄꯨꯗꯣ ꯌꯥꯝ ꯐꯠꯇꯦꯀꯣ?" "ꯐꯩ ꯍꯩ, ꯌꯥꯝꯅ ꯐꯩ꯫ ꯃꯥꯅ ꯑꯩꯁꯦ ꯌꯥꯝꯅ ꯂꯨꯅꯒ ꯇꯧꯈ꯭ꯔꯕ ꯖꯥꯠꯅꯤ꯫ ꯃꯥꯅ ꯐꯃꯟꯗꯅ, ꯃꯥꯅ ꯑꯩ ꯅꯨꯡꯁꯤꯕꯗꯒꯤꯅꯦ, ꯑꯩꯅ ꯃꯥ ꯅꯨꯡꯁꯤꯕꯅ ꯗꯃꯥꯗ ꯍꯦꯜꯂꯤꯅꯤ꯫ ꯍꯧꯖꯤꯛ ꯐꯥꯎꯕꯒ ꯍꯤꯡꯖꯔꯝꯂꯕꯗꯤ ꯏꯁꯨ ꯑꯅꯤꯒꯤ ꯋꯥꯔꯤꯁꯤ ꯇꯥꯔꯒ ꯃꯥꯁꯨ ꯍꯔꯥꯎꯖꯔꯝꯒꯗꯕꯅꯤꯀꯣ꯫" ꯃꯂꯪꯅ, "ꯑꯕꯣꯛꯀꯤ ꯋꯥꯔꯤꯁꯦ ꯌꯥꯝꯅ ꯇꯥꯕ ꯅꯨꯡꯉꯥꯏ꯫ ꯄꯨꯄꯨꯗꯣ ꯃꯔꯥꯏꯕꯛ ꯌꯥꯝꯅ ꯐꯩ, ꯑꯕꯣꯛ ꯐꯪꯖꯔꯝꯕꯁꯦ꯫ ꯑꯗꯣ ꯅꯣꯏ ꯑꯅꯤ ꯑꯩꯒꯤꯗ ꯑꯗꯨꯝ ꯂꯩꯔꯣ, ꯅꯣꯏꯒꯤ ꯌꯨꯝꯒꯤ ꯑꯍꯜ ꯂꯃꯟꯅ ꯌꯥꯗ꯭ꯔꯤ ꯐꯥꯎꯕ꯫ ꯐꯔꯦꯁꯦ, ꯐꯔꯦꯁꯦ, ꯍꯧꯖꯤꯛꯀꯤꯗꯤ ꯄꯣꯊꯥꯅꯕ ꯇꯧꯔꯣꯀꯣ꯫" ꯍꯅꯨꯕꯤꯗꯨꯅ ꯃꯣꯏ ꯑꯅꯤꯒꯤ ꯇꯨꯝꯐꯝ ꯁꯦꯝꯕꯤꯗꯨꯅ ꯄꯣꯊꯥꯍꯜꯂꯝꯃꯤ꯫ ꯃꯂꯪꯒ ꯊꯋꯥꯏꯒꯁꯨ ꯌꯥꯝ ꯍꯔꯥꯎꯅ ꯅꯨꯃꯤꯗꯥꯡꯗꯨꯃ ꯄꯣꯊꯥꯔꯝꯃꯤ꯫ ꯅꯣꯡꯉꯥꯟ ꯐꯨꯡ ꯉꯥꯟꯐꯨꯡ ꯇꯧꯔꯛꯄ ꯀꯥꯟꯗ ꯈꯪꯍꯧꯗꯅ ꯍꯅꯨꯕꯤꯒꯤ ꯌꯨꯝꯒꯤ ꯊꯣꯡꯗꯨ ꯊꯋꯥꯏꯒꯤ ꯃꯃꯥꯒ ꯃꯄꯥꯝꯒꯤ ꯅꯨꯄꯥꯁꯤꯡꯒ ꯂꯥꯛꯂꯒ ꯀꯧꯈꯥꯏꯗꯨꯅ ꯏꯃꯨꯡꯗꯨ ꯆꯪꯂꯛꯂꯒ ꯃꯂꯪꯕꯨ ꯃꯄꯥꯅ ꯆꯤꯡꯊꯣꯛꯇꯨꯅ ꯌꯥꯝ ꯊꯤꯅ ꯐꯨꯔꯝꯃꯤ꯫ ꯊꯋꯥꯏꯒꯤ ꯃꯃꯥꯅ, "ꯊꯋꯥꯏꯁꯦ ꯈꯨꯗꯥꯡ ꯄꯥꯏꯔꯒ ꯆꯤꯡꯊꯣꯔꯛꯎꯅꯦ ꯅꯣꯏꯕꯣ!" ꯊꯋꯥꯏꯅ, "ꯏꯃꯥ, ꯏꯃꯥ, ꯃꯥꯕꯨ ꯐꯨꯕꯤꯒꯅꯨ, ꯗꯥ ꯃꯂꯪ ꯐꯨꯕꯤꯒꯅꯨ꯫ ꯃꯃꯥ, ꯃꯃꯥ, ꯑꯩꯒꯤ ꯗꯥ ꯃꯂꯪꯁꯤ ꯐꯨꯕꯤꯒꯅꯨ꯫ ꯀꯅꯥ ꯀꯅꯥ ꯂꯩꯒꯦ? ꯃꯥꯕꯨ ꯑꯃꯨꯛꯇ ꯀꯟꯕꯤꯌꯣ꯫ ꯀꯅꯥ ꯀꯅꯥ ꯂꯩꯒꯦ? ꯑꯩꯒꯤ ꯗꯥ ꯃꯂꯪꯕꯨ ꯀꯟꯕꯤꯌꯣ꯫" ꯍꯅꯨꯕꯤꯗꯨꯅ, "ꯑꯉꯥꯡꯁꯦ ꯁꯤꯕ ꯇꯥꯔꯦꯅꯦꯍꯦ, ꯑꯗꯨꯛ ꯊꯤꯅꯕꯨ ꯐꯨꯕꯤꯕ ꯍꯧꯅꯕ꯭ꯔꯣ? ꯍꯟꯗꯣꯛꯎꯅꯦꯍꯦ ꯅꯣꯏꯕꯣ!" ꯐꯠꯇꯕ ꯃꯁꯨꯗꯨꯅ, "ꯑꯕꯣꯛ, ꯅꯪ ꯀꯔꯤꯒꯤ ꯌꯥꯎꯔꯤꯅꯣ? ꯊꯣꯛꯂꯛꯑꯣ ꯅꯪ꯫ ꯃꯤꯒꯤ ꯃꯆꯥ ꯐꯥꯔꯗꯤ ꯐꯨ ꯇꯥꯕꯅꯤ ꯀꯩꯅꯣ꯫ ꯊꯣꯛꯂꯛꯑꯣ ꯍꯥꯏꯕꯅꯤ꯫" ꯍꯅꯨꯕꯤꯗꯨꯅ, "ꯑꯩ, ꯈꯨꯠꯇꯒ ꯄꯥꯏꯔꯛꯀꯅꯨꯅꯦ, ꯍꯨꯔꯥꯟꯕ ꯅꯪꯕꯣ꯫ ꯅꯪꯅ ꯇꯥꯊꯣꯛꯄ ꯑꯣꯏꯔꯝꯒꯅꯤ꯫ ꯅꯪ ꯌꯥꯝꯅ ꯐꯠꯇꯕ ꯏꯁꯨꯅꯤꯀꯣ꯫ ꯅꯪ ꯌꯥꯝꯅ ꯐꯠꯇꯦ꯫ ꯑꯁꯨꯛ ꯅꯨꯡꯁꯤꯈ꯭ꯔꯕ ꯏꯁꯨ ꯑꯅꯤꯁꯦ ꯅꯪꯅ ꯍꯦꯛ ꯀꯥꯏꯅꯍꯜꯂꯤꯗꯀꯣ꯫ ꯅꯪ ꯌꯥꯝꯅ ꯐꯠꯇꯦꯀꯣ꯫ ꯑꯗꯨꯅ ꯅꯪꯁꯨ ꯅꯪꯒꯤ ꯄꯨꯟꯁꯤꯗ ꯑꯁꯦꯡꯕ ꯅꯨꯡꯁꯤꯕ ꯍꯥꯏꯕꯗꯣ ꯐꯪꯗꯕ ꯑꯣꯏꯌꯨꯀꯣ ꯅꯪ꯫ ꯅꯪ ꯐꯪꯗꯕ ꯑꯣꯏꯌꯨ ꯅꯪꯅ꯫" ꯐꯠꯇꯕ ꯃꯁꯨꯗꯨꯅ, "ꯑꯕꯣꯛꯀꯤ ꯋꯥꯁꯤꯗꯤ ꯇꯨ ꯆꯨꯡꯕ ꯐꯥꯎꯏꯍꯦ꯫" ꯊꯋꯥꯏꯒꯤ ꯃꯃꯥꯅ, "ꯃꯁꯤꯒꯤ ꯅꯨꯄꯤꯁꯦ ꯃꯁꯦ ꯐꯥꯔꯒ ꯑꯃꯨꯛꯇ ꯄꯨꯁꯤ꯫ ꯅꯣꯏ ꯑꯅꯤꯗꯤ ꯃꯗꯨꯒꯤ ꯅꯨꯄꯥꯗꯨꯗꯅꯦ ꯈꯔ ꯀꯟꯅ ꯐꯨꯔꯝꯈꯣ꯫ ꯃꯣꯏ ꯃꯄꯥꯗꯣ ꯑꯩꯅ ꯀꯔꯤ ꯇꯧꯕ ꯉꯝꯃꯤ ꯍꯥꯏꯕꯗꯣ ꯈꯪꯖꯅꯕ꯫" "ꯏꯃꯥ, ꯏꯃꯥ, ꯃꯥꯕꯨ ꯐꯨꯕꯤꯒꯅꯨ, ꯃꯥ ꯐꯨꯕꯤꯒꯅꯨ ꯏꯃꯥ꯫ ꯏꯃꯥꯅ ꯍꯥꯏꯕ ꯑꯩ ꯂꯣꯏꯅ ꯌꯥꯔꯒꯦ ꯏꯃꯥ꯫ ꯃꯥꯕꯨ ꯐꯨꯕꯤꯒꯅꯨ꯫ ꯃꯥꯕꯨ ꯊꯥꯗꯣꯛꯄꯤꯌꯨ, ꯏꯃꯥ꯫ ꯑꯩ ꯏꯃꯥꯅ ꯍꯥꯏꯕ ꯌꯥꯔꯒꯦ꯫ ꯁꯦ, ꯏꯃꯥ, ꯃꯥꯕꯨ ꯊꯥꯗꯣꯛꯄꯤꯌꯨ꯫ ꯑꯩꯅ ꯍꯥꯏꯕ ꯌꯥꯗ꯭ꯔꯗꯤ ꯀꯅꯥꯅ ꯍꯥꯏꯕ ꯌꯥꯒꯦ ꯍꯥꯏꯅꯣ ꯅꯪ? ꯃꯁꯤꯗ ꯊꯣꯛꯇꯅꯕ ꯑꯩꯅ ꯀꯌꯥꯔꯛ ꯍꯟꯅ ꯍꯥꯏꯈ꯭ꯔꯕ ꯅꯠꯇ꯭ꯔꯣ? ꯃꯥꯂꯪꯗꯤ ꯍꯅꯨꯕꯤꯒꯤ ꯁꯨꯃꯥꯡ ꯑꯗꯨꯗ ꯁꯤꯕ ꯆꯪꯕ ꯈꯪꯗꯅ ꯇꯥꯗꯨꯅ ꯂꯩꯍꯧꯔꯤ꯫ ꯊꯋꯥꯏꯁꯨ ꯀꯞꯅ ꯀꯞꯅ ꯂꯝꯕꯤꯗ ꯋꯥꯟꯊꯗꯨꯅ ꯃꯃꯥꯅ ꯄꯨꯈꯤꯔꯝꯃꯤ꯫ ꯑꯗꯨꯒ ꯊꯋꯥꯏꯒꯤ ꯃꯃꯥꯒꯤ ꯃꯄꯥꯝꯂꯣꯝꯗ ꯀꯅꯥꯝꯇ ꯈꯪꯍꯟꯗꯅ ꯊꯋꯥꯏꯕꯨ ꯂꯣꯠꯇꯨꯅ ꯊꯝꯈꯤꯔꯝꯃꯤ꯫ ꯃꯥꯂꯪꯒꯤ ꯃꯃꯥꯒ ꯃꯄꯥꯒꯗꯤ ꯃꯆꯥꯕꯨ ꯊꯤꯕꯗ ꯑꯋꯥꯕ ꯍꯥꯏꯕꯗꯨ ꯑꯣꯏꯔꯝꯃꯤ꯫ ꯍꯅꯨꯕꯤꯗꯨꯅ, "ꯆꯌꯣꯜ ꯑꯃ ꯍꯦꯜꯂꯕ ꯐꯥꯎꯕ ꯏꯁꯨ ꯃꯥꯂꯪꯁꯦ ꯒ꯭ꯌꯥꯟ ꯂꯥꯛꯇ꯭ꯔꯦꯅ ꯇꯧꯔꯤꯕꯁꯦ꯫ ꯀꯃꯥꯏꯅ ꯇꯧꯅꯤ ꯄꯥꯟꯖꯤ ꯏꯕꯨꯡꯉꯣ? ꯑꯉꯥꯡꯁꯤꯕꯨ ꯁꯨꯃꯥꯏꯅ ꯁꯨꯝ ꯂꯩꯔꯗ꯭ꯔꯅꯦ?" "ꯍꯥꯏꯕ ꯉꯝꯗꯦ ꯑꯕꯣꯛ꯫ ꯃꯣꯏꯅ ꯐꯨꯕꯗ ꯃꯀꯣꯛꯇ ꯌꯥꯝ ꯊꯤꯅ ꯁꯣꯛꯈ꯭ꯔꯦꯅꯦ꯫ ꯑꯗꯨꯕꯨ ꯑꯩꯅ ꯍꯩꯖꯕ ꯉꯝꯖꯕ ꯊꯥꯛꯇꯗꯤ ꯍꯣꯠꯅꯖꯒꯦ ꯑꯕꯣꯛ꯫ ꯑꯁꯨꯛ ꯊꯤꯅꯕꯨ ꯐꯨꯕꯤꯔꯤꯕꯁꯤꯕꯨ, ꯅꯠꯇꯦ, ꯃꯈꯣꯏꯁꯤꯡꯗꯨꯕꯨ ꯊꯃꯣꯏꯒ ꯑꯝꯇ ꯄꯥꯟꯗꯕ ꯖꯥꯠꯂꯣ? ꯐꯠꯇꯦꯗꯀꯣ ꯃꯤꯁꯤꯡꯁꯦ꯫ ꯃꯁꯤ ꯄꯨꯝꯕꯁꯦ ꯑꯩꯒꯤ ꯏꯁꯨ ꯍꯨꯔꯥꯟꯕꯗꯨꯅꯅꯤꯀꯣ꯫ ꯃꯁꯤꯒꯤ ꯍꯥꯛꯇꯛꯇ ꯏꯆꯥꯒ ꯏꯃꯧꯒꯗꯣ ꯋꯥꯅ ꯍꯦꯛ ꯁꯤꯈꯤꯗ꯫" "ꯑꯗꯨꯗꯤ ꯑꯕꯣꯛ, ꯑꯩ ꯑꯃꯨꯛ ꯍꯜꯂꯒꯦ꯫ ꯍꯌꯦꯡ ꯑꯃꯨꯛ ꯂꯥꯛꯂꯒꯦꯀꯣ꯫ ꯑꯕꯣꯛꯅ ꯑꯁꯣꯛꯄꯁꯦ ꯈꯔ ꯍꯦꯛ ꯌꯦꯡꯕꯤꯌꯨ꯫ ꯑꯗꯨꯒꯅꯦ, ꯍꯤꯗꯥꯛꯁꯤꯡꯁꯦ ꯃꯥꯒꯤ ꯑꯁꯣꯛꯄꯁꯤꯡꯁꯤꯗ ꯈꯔ ꯈꯔ ꯇꯩꯕꯤꯔꯝꯃꯨꯀꯣ꯫ ꯆꯠꯂꯦ ꯑꯕꯣꯛ꯫" ꯑꯩꯒꯤ ꯏꯁꯨ ꯍꯨꯔꯥꯟꯕꯗꯨꯕꯨ ꯀꯗꯥꯏꯗ ꯑꯃꯨꯛ ꯆꯠꯈ꯭ꯔꯕ ꯖꯥꯠꯅꯣ? ꯉꯔꯥꯡꯗꯒꯤꯅꯤꯅꯦ ꯃꯥꯅ ꯌꯨꯝꯗ ꯑꯃꯨꯛ ꯍꯜꯂꯛꯇ꯭ꯔꯤꯕꯁꯦ꯫ ꯃꯥꯂꯪꯒꯤ ꯃꯃꯥꯒ ꯃꯄꯥꯒꯗꯣ ꯃꯆꯥꯁꯤꯒꯤ ꯈꯟꯕꯗ ꯉꯥꯎꯔꯝꯂꯅꯤꯗꯣ꯫ ꯏꯁꯨ ꯊꯋꯥꯏꯗꯨꯅ ꯑꯃꯨꯛ ꯀꯝꯗꯧꯔꯝꯒꯗꯧꯔꯤꯕꯅꯣ? ꯐꯠꯇꯦꯗ, ꯐꯠꯇꯦꯗ, ꯃꯥꯒꯤ ꯃꯃꯥ ꯂꯥꯏ ꯑꯃꯣꯠꯄꯤ ꯃꯥꯟꯕꯤꯗꯣ꯫ ꯁꯣꯝꯗꯅ ꯑꯃꯨꯛ ꯐꯠꯇꯕ ꯃꯁꯨꯗꯨꯅ ꯃꯥꯂꯪꯒꯤ ꯃꯌꯨꯝꯗ ꯑꯃꯨꯛ ꯆꯠꯇꯨꯅ ꯃꯃꯥꯒ ꯃꯄꯥꯒꯗ ꯄꯥꯎ ꯄꯨꯝꯕ ꯑꯃꯨꯛ ꯇꯝꯂꯝꯃꯤ꯫ ꯄꯥꯎꯁꯤ ꯇꯥꯕꯗ ꯃꯥꯂꯪꯒꯤ ꯃꯃꯥꯒ ꯃꯄꯥꯒꯗꯨ ꯃꯥꯂꯪꯒꯤ ꯃꯅꯥꯛ ꯇꯝꯅ ꯆꯦꯜꯂꯛꯈꯤꯔꯝꯃꯤ꯫ ꯑꯗꯨꯒ ꯑꯃꯨꯛ ꯊꯋꯥꯏꯒꯤ ꯃꯄꯥꯝꯂꯣꯝꯒꯤ ꯃꯤꯁꯤꯡ ꯂꯥꯛꯇꯨꯅ ꯊꯋꯥꯏꯒꯤ ꯃꯃꯥꯗ, "ꯏꯆꯦ, ꯊꯋꯥꯏꯗꯣ ꯉꯁꯥꯏ ꯑꯌꯨꯛꯇꯒꯤ ꯊꯤꯕ ꯈꯪꯗ꯭ꯔꯦ꯫ ꯃꯥꯒꯤ ꯀꯥꯒꯤ ꯊꯣꯡꯅꯥꯎꯗꯨꯁꯨ ꯐꯛꯀꯥꯏꯔꯒ ꯂꯩꯔꯝꯃꯤ, ꯏꯆꯦ꯫" "ꯀꯔꯤ ꯍꯥꯏꯕ? ꯉꯁꯥꯏ ꯑꯌꯨꯛꯇꯒꯤ ꯊꯤꯕ ꯈꯪꯗ꯭ꯔꯒ ꯍꯧꯖꯤꯛꯇ ꯄꯥꯎ ꯍꯥꯏꯕ ꯂꯥꯛꯏꯕ ꯀꯔꯤꯒꯤꯅꯣ? ꯅꯣꯏꯕꯨ ꯆꯥꯛ ꯌꯥꯝ ꯆꯥꯕ ꯑꯄꯪꯕ ꯁꯥ?" ꯃꯄꯥꯅ, "ꯀꯔꯤꯅꯣ ꯅꯣꯏꯅ ꯁꯥꯟꯅꯔꯤꯕ ꯋꯥꯔꯤꯁꯤꯡꯁꯦ? ꯑꯩꯒꯤ ꯏꯆꯥ ꯊꯋꯥꯏꯕꯨ ꯅꯍꯥꯟ ꯃꯈꯩ ꯅꯣꯏꯅ ꯐꯥꯔꯒ ꯂꯣꯠꯇꯨꯅ ꯊꯝꯂꯤꯕ ꯑꯣꯏꯔꯦ꯫ ꯑꯗꯨꯒ ꯃꯂꯪꯅ ꯀꯗꯥꯏ ꯂꯩꯔꯤꯕ? ꯅꯠꯇꯦ, ꯃꯂꯪꯗꯣ ꯅꯣꯏꯅ ꯀꯩꯗꯧꯔꯝꯂꯒꯦ ꯍꯥꯏꯕꯅꯤ?" ꯃꯃꯥꯅ ꯑꯃꯨꯛ, "ꯍꯩ ꯑꯄꯪꯁꯥ, ꯌꯥꯝ ꯊꯨꯅ ꯅꯍꯥꯟꯒꯤ ꯍꯅꯨꯕꯤꯒꯤ ꯌꯨꯝꯗꯨ ꯆꯠꯂꯣ꯫ ꯁꯣꯏꯗꯅ ꯃꯗꯨꯗ ꯆꯦꯜꯂꯝꯃꯅꯤ꯫ ꯇꯥꯗ꯭ꯔꯣ ꯑꯩꯅ ꯍꯥꯏꯔꯤꯁꯦ? ꯌꯥꯝ ꯊꯨꯅ ꯆꯠꯂꯨꯅꯦ ꯅꯣꯏꯕꯣ!" "ꯀꯔꯤꯅꯣ ꯃꯃꯥ, ꯅꯪꯅ ꯉꯥꯡꯂꯤꯕꯁꯤꯡꯗꯨꯕꯣ? ꯀꯅꯥꯒꯤ ꯍꯅꯨꯕꯤꯅꯣ? ꯀꯗꯥꯏꯗꯅꯣ ꯏꯆꯥ ꯊꯋꯥꯏꯅ ꯆꯠꯂꯝꯒꯗꯧꯔꯤꯕꯕꯣ?" "ꯃꯣꯏ ꯃꯄꯥ, ꯇꯨꯃꯤꯟꯅ ꯑꯗꯨꯝ ꯌꯨꯝꯗ ꯂꯩꯕꯤꯌꯨꯗ꯫ ꯑꯩꯅ ꯇꯧꯔꯤꯕ ꯊꯕꯛꯁꯤꯗꯅꯦ ꯌꯥꯎꯁꯤꯟꯕꯤꯔꯛꯀꯅꯨ, ꯅꯠꯇ꯭ꯔꯗꯤ ꯀꯌꯥ ꯅꯥꯇꯩ ꯆꯥꯅꯔꯣꯏꯀꯣ꯫ ꯃꯁꯤ ꯅꯨꯄꯤꯁꯤ ꯉꯁꯤꯗꯤ ꯍꯥꯠꯂꯒꯦꯗ꯫ ꯅꯍꯥꯟꯈꯩ ꯑꯩꯅ ꯁꯨꯝ ꯇꯨꯃꯤꯟꯅ ꯂꯩꯕꯁꯤꯗ ꯅꯥꯎ ꯌꯥꯝꯅ ꯆꯥꯎꯔꯛꯂꯦ꯫ ꯀꯔꯤꯅꯣ ꯃꯣꯏ ꯃꯄꯥꯅ ꯊꯣꯡꯍꯥꯛꯆꯩ ꯄꯥꯏꯔꯒ ꯂꯥꯛꯏꯗꯨꯕꯣ? ꯑꯩꯃꯥ, ꯐꯨꯔꯛꯀꯅꯨ꯫ ꯑꯌꯣ, ꯏꯃꯥ, ꯑꯌꯣ, ꯁꯤꯔꯦ꯫ ꯑꯌꯣ, ꯑꯌꯣ, ꯑꯌꯣ꯫ ꯃꯤ ꯍꯥꯠꯂꯦ, ꯃꯤ ꯍꯥꯠꯂꯦ꯫ ꯑꯌꯣ꯫ ꯈꯪꯕ꯭ꯔꯥ ꯅꯪ? ꯍꯥꯏꯌꯣ, ꯀꯗꯥꯏ ꯂꯩ? ꯑꯩꯒꯤ ꯏꯆꯥꯅꯨꯄꯤ ꯀꯗꯥꯏ ꯂꯩꯒꯦ? ꯏꯆꯥ ꯃꯥꯂꯪꯗꯤ? ꯈꯨꯝꯃꯨ, ꯈꯨꯝꯃꯨꯅꯦ ꯅꯆꯤꯟꯗꯣ꯫ ꯃꯁꯤ, ꯃꯁꯤ, ꯃꯁꯤ꯫ ꯑꯌꯣ, ꯏꯃꯥ ꯁꯤꯔꯦ꯫ ꯑꯌꯣ, ꯃꯣꯏ ꯃꯄꯥ, ꯆꯩꯗꯣ ꯑꯃꯨꯛꯇ ꯍꯥꯟꯅ ꯊꯝꯕꯤꯌꯨ꯫ ꯑꯩ ꯂꯣꯏꯅ ꯍꯥꯏꯗꯣꯛꯆꯔꯒꯦ꯫ ꯑꯌꯣ, ꯑꯌꯣ꯫ ꯊꯋꯥꯏꯒꯤ ꯃꯃꯥꯗꯨꯅ ꯃꯄꯥꯗ ꯋꯥꯔꯤ ꯄꯨꯝꯕ ꯂꯤꯔꯝꯃꯤ꯫ ꯋꯥꯔꯤꯗꯨ ꯇꯥꯕꯒ ꯃꯄꯥꯗꯨ ꯊꯋꯥꯏꯒꯤ ꯃꯅꯥꯛꯇ ꯆꯦꯟꯈ꯭ꯔꯦ꯫ ꯃꯃꯥꯁꯨ ꯁꯦꯛꯂꯤ ꯁꯦꯛꯂꯤ ꯇꯥꯟꯅꯔꯛꯏ꯫ ꯊꯋꯥꯏꯅ ꯍꯅꯨꯕꯤꯗꯨꯒꯤ ꯌꯨꯝ ꯌꯧꯔꯛꯇꯨꯅ ꯃꯥꯂꯪꯒꯤ ꯐꯤꯕꯝꯗꯨ ꯎꯕꯗ ꯃꯥꯂꯪꯕꯨ ꯀꯣꯟꯗꯨꯅ ꯍꯤꯛ ꯍꯤꯛ ꯂꯥꯎꯅ ꯀꯞꯂꯝꯃꯤ꯫ ꯇꯥꯟꯖꯥꯗꯨꯗ ꯃꯥꯂꯪꯒꯤ ꯃꯃꯥꯒ ꯃꯄꯥꯒꯁꯨ ꯐꯠꯇꯕ ꯃꯁꯨꯗꯨꯅ ꯄꯨꯔꯒ ꯂꯥꯛꯏ꯫ ꯍꯅꯨꯕꯤꯗꯨꯅ, "ꯏꯁꯨ ꯅꯨꯄꯤ, ꯀꯞꯀꯅꯨꯅꯦ, ꯀꯩꯁꯨ ꯇꯧꯔꯣꯏꯅꯦ꯫ ꯅꯪꯒꯤꯗ ꯃꯥꯂꯪꯁꯦ꯫ ꯀꯅꯥꯅꯣ ꯂꯥꯛꯏꯁꯤꯅ ꯑꯃꯨꯛ?" ꯃꯥꯂꯪꯒꯤ ꯃꯃꯥꯅ, "ꯏꯃꯥꯒꯤ ꯏꯕꯨꯡꯉꯣ, ꯃꯥꯂꯪ, ꯅꯪꯕꯨ ꯀꯗꯥꯏꯗ ꯂꯩꯒꯦ? ꯏꯃꯥ ꯂꯥꯛꯂꯦ, ꯏꯃꯥ ꯂꯥꯛꯂꯦ, ꯏꯆꯥꯒꯤ ꯏꯃꯥ ꯂꯥꯛꯂꯦ꯫ ꯀꯔꯤꯅꯣ ꯏꯆꯥꯅ ꯇꯧꯔꯤꯕ ꯃꯇꯧ ꯑꯁꯤꯕꯣ? ꯀꯔꯤꯅꯣ ꯏꯃꯥꯅ ꯎꯔꯤꯕꯁꯤꯕꯣ?" ꯃꯄꯥꯅ ꯑꯃꯨꯛ, "ꯏꯄꯥꯒꯤ ꯃꯥꯂꯪ, ꯂꯥꯛꯑꯣ, ꯌꯨꯝꯗ ꯍꯜꯂꯁꯤ꯫ ꯏꯄꯥ ꯂꯩꯔꯤꯁꯤꯗꯤ, ꯏꯄꯥꯅ ꯏꯆꯥꯒꯤ ꯂꯃꯟ ꯁꯣꯏꯗꯅ ꯁꯤꯡꯒꯅꯤ꯫ ꯃꯁꯤ ꯄꯨꯝꯕ ꯃꯁꯤꯒꯤ ꯅꯨꯄꯤꯁꯤꯅ ꯂꯣꯏꯅ ꯊꯣꯛꯍꯟꯕꯅꯤ꯫" ꯃꯃꯥꯅ, "ꯑꯉꯥꯡꯁꯤꯗ ꯑꯃꯨꯛ ꯇꯥꯏꯅꯕꯤꯔꯅꯨꯕ ꯃꯣꯏ ꯃꯄꯥ꯫ ꯊꯋꯥꯏ, ꯅꯪꯒꯤ ꯃꯥꯂꯪꯁꯦ ꯀꯩꯁꯨ ꯇꯧꯔꯣꯏ꯫ ꯍꯧꯖꯤꯛꯇꯤ ꯏꯃꯥ ꯂꯥꯛꯂꯕꯁꯤꯗꯤ꯫" ꯃꯄꯥꯅ, "ꯇꯨꯃꯤꯟ ꯂꯩꯌꯨ ꯃꯃꯥ, ꯃꯁꯤ ꯄꯨꯝꯕ ꯃꯁꯤꯒꯤ ꯃꯃꯥ ꯍꯤꯡꯆꯥꯕꯤꯗꯨꯅ ꯑꯣꯏꯍꯟꯕꯅꯤ꯫ ꯑꯗꯨꯅ ꯑꯩꯅ ꯑꯃꯨꯛ ꯃꯣꯏꯕꯨ ꯂꯦꯝꯅ ꯊꯥꯔꯣꯏ ꯈꯪꯂꯕ꯭ꯔꯥ?" ꯍꯅꯨꯕꯤꯗꯨꯅ, "ꯀꯝꯗꯧꯅꯤ ꯁꯤꯗꯤ? ꯅꯍꯥꯟꯒꯤ ꯏꯁꯨ ꯃꯂꯪꯗ ꯐꯨꯔꯝꯕ ꯃꯤꯁꯤꯡꯗꯣ ꯑꯃꯨꯛ ꯂꯥꯛꯂꯤꯅꯦ꯫" ꯃꯄꯥꯝꯒꯤ ꯅꯨꯄꯥꯁꯤꯡꯗꯨꯅ, "ꯍꯅꯨꯕꯤ ꯀꯔꯥꯏ ꯂꯩꯈ꯭ꯔꯦ? ꯑꯦ, ꯃꯁꯤ ꯅꯨꯄꯥꯁꯤꯁꯨ ꯑꯃꯨꯛ ꯂꯩꯔꯝꯃꯤꯅꯦ꯫" ꯑꯃꯅ, "ꯃꯈꯨꯠꯇ ꯈꯨꯠꯂꯥꯏ ꯄꯥꯏꯕ꯭ꯔꯥ ꯑꯃꯨꯛ ꯌꯦꯡꯉꯨꯅꯦ, ꯑꯝꯇ ꯍꯥꯟꯅ ꯌꯦꯡꯉꯨ꯫" ꯃꯂꯪꯒꯤ ꯃꯄꯥꯗꯨꯅ, "ꯅꯣꯏ ꯂꯥꯛꯂꯕ ꯑꯣꯏꯔꯦ, ꯑꯩꯒꯤ ꯏꯆꯥꯒꯤ ꯂꯃꯟ ꯁꯤꯡꯂꯒꯦꯗꯅ꯫" ꯍꯅꯨꯕꯤꯗꯨꯅ, "ꯍꯩ, ꯑꯩꯒꯤ ꯆꯩꯁꯨꯅꯤꯅꯦ ꯅꯪꯅ ꯄꯥꯏꯈ꯭ꯔꯤꯗꯣ꯫" ꯊꯋꯥꯏꯒꯤ ꯃꯄꯥꯅ, "ꯏꯄꯥꯒꯤ ꯊꯋꯥꯏ, ꯏꯄꯥ ꯂꯥꯛꯂꯦ꯫" ꯃꯂꯪꯒꯤ ꯃꯄꯥꯅ, "ꯂꯥꯛꯑꯣ, ꯂꯥꯛꯑꯣ, ꯅꯣꯏꯅꯦ ꯑꯩꯅ ꯉꯥꯏꯔꯝꯂꯤꯕꯁꯦ꯫ ꯑꯩꯒꯤ ꯏꯆꯥ ꯃꯂꯪꯗ ꯐꯨꯔꯝꯂꯤꯕ ꯑꯁꯤꯃꯛ ꯅꯣꯏꯗꯁꯨ ꯑꯩꯅ ꯐꯨꯊꯒꯅꯤ꯫" ꯃꯂꯪꯒꯤ ꯃꯃꯥꯅ, "ꯃꯣꯏ ꯃꯄꯥ, ꯏꯆꯥꯁꯦ ꯍꯥꯟꯅ ꯑꯃꯨꯛꯇ ꯀꯣꯅꯨꯡꯗ ꯄꯨꯁꯤ ꯀꯩꯗꯧꯔꯒꯦ?" ꯊꯋꯥꯏꯅ, "ꯏꯃꯥ, ꯃꯣꯏꯁꯦ ꯑꯃꯨꯛꯇ ꯈꯥꯝꯕꯤꯌꯨ꯫ ꯃꯣꯏ ꯐꯨꯅꯈ꯭ꯔꯦ꯫ ꯕꯥꯕꯥ, ꯕꯥꯕꯥ!" ꯍꯅꯨꯕꯤꯗꯨꯅ, "ꯀꯔꯤꯅꯣ ꯑꯩꯒꯤ ꯌꯨꯝꯁꯤꯗ ꯇꯧꯔꯤꯕ ꯃꯌꯥꯝꯁꯤꯕꯣ? ꯅꯣꯏꯕꯨ ꯁꯥꯅ ꯑꯣꯜꯂꯛꯄ꯭ꯔꯅꯦꯍꯦ? ꯑꯉꯥꯡ ꯑꯅꯤꯁꯤꯒꯤ ꯅꯨꯡꯁꯤꯕꯁꯦ ꯑꯃꯠꯇ ꯎꯕ ꯉꯝꯗꯕꯁꯤꯕꯣ? ꯅꯣꯏꯕꯨ ꯈꯠꯅꯒꯅꯨꯅꯦꯍꯦ, ꯁꯤꯅꯕ ꯇꯥꯔꯦꯅꯦ꯫ ꯃꯁꯤ ꯄꯨꯝꯕ ꯑꯩꯒꯤ ꯏꯁꯨ ꯐꯠꯇꯕꯁꯤꯅꯅꯤꯀꯣ꯫" ꯁꯨꯃꯥꯡꯗꯨꯗ ꯃꯂꯪꯒꯤ ꯃꯄꯥꯒ ꯊꯋꯥꯏꯒꯤ ꯃꯃꯥꯒꯤ ꯃꯄꯥꯝꯒꯤ ꯃꯤꯁꯤꯡꯗꯨꯒ ꯀꯟꯅ ꯐꯨꯅꯔꯝꯃꯤ꯫ ꯊꯋꯥꯏꯒꯤ ꯃꯄꯥꯒ ꯃꯃꯥꯒꯁꯨ ꯈꯥꯝꯅꯕ ꯍꯣꯠꯅꯔꯤ꯫ ꯃꯂꯪꯒꯤ ꯃꯃꯥꯁꯨ ꯆꯦꯟꯊꯣꯛꯇꯨꯅ ꯈꯥꯝꯅꯕ ꯀꯟꯅ ꯍꯣꯠꯅꯔꯤ꯫ ꯃꯂꯪ ꯒ꯭ꯌꯥꯟ ꯇꯥꯔꯛꯂꯝꯃꯤ꯫ ꯃꯂꯪꯅ, "ꯊꯋꯥꯏ, ꯊꯋꯥꯏ꯫" "ꯗꯥ ꯃꯂꯪ, ꯅꯪ ꯒ꯭ꯌꯥꯟ ꯇꯥꯔꯕꯣ?" "ꯀꯔꯤ ꯀꯞꯂꯤꯅꯣ? ꯑꯩꯒꯤ ꯊꯋꯥꯏ, ꯑꯩ ꯀꯩꯁꯨ ꯇꯧꯗꯤꯌꯦ꯫ ꯑꯩ ꯐꯔꯦ꯫ ꯀꯔꯤꯒꯤꯅꯣ ꯃꯣꯏꯅ ꯑꯁꯨꯛ ꯀꯟꯅ ꯈꯠꯅꯔꯤꯕꯁꯤ ꯊꯋꯥꯏ?" "ꯍꯧꯒꯠꯂꯣ ꯗꯥ ꯃꯂꯪ, ꯃꯐꯝꯁꯤꯗ ꯏꯕꯥꯅꯤꯒꯤ ꯅꯨꯡꯁꯤ ꯄꯟꯊꯨꯡ ꯌꯧꯕ ꯉꯝꯂꯔꯣꯏ꯫ ꯂꯥꯛꯑꯣ ꯆꯠꯁꯤ꯫ ꯅꯪ ꯑꯩꯒꯤ ꯅꯨꯡꯁꯤ ꯄꯟꯊꯨꯡ ꯌꯧꯒꯗꯕ ꯂꯝꯕꯤꯗꯨꯗ꯫" "ꯍꯣꯏ ꯊꯋꯥꯏ꯫ ꯏꯃꯥ, ꯄꯥꯕ, ꯅꯣꯏꯕꯨ ꯈꯠꯅꯒꯅꯨ꯫ ꯑꯩ ꯀꯩꯁꯨ ꯇꯧꯗꯦ꯫ ꯇꯥꯕ꯭ꯔꯣ ꯄꯥꯕ? ꯑꯩ ꯀꯩꯁꯨ ꯇꯧꯗꯦ ꯍꯥꯏꯕ꯫" ꯊꯋꯥꯏꯅ, "ꯃꯣꯏ ꯈꯥꯝꯕ ꯌꯥꯔꯣꯏ꯫ ꯂꯥꯛꯑꯣ, ꯆꯠꯂꯁꯤ꯫" ꯊꯋꯥꯏꯒ ꯃꯂꯪꯒ ꯀꯞꯅ ꯀꯞꯅ ꯃꯅꯤꯡ ꯊꯣꯡꯂꯣꯝꯗꯒꯤ ꯊꯣꯛꯈꯤꯔꯝꯃꯤ꯫ ꯑꯗꯨꯒ ꯍꯅꯨꯕꯤꯗꯨꯒꯤ ꯃꯅꯤꯡꯒꯤ ꯏꯪꯈꯣꯜ ꯃꯇꯣꯟꯗꯨꯗ ꯆꯦꯜꯂꯤꯕ ꯆꯥꯎꯔꯕ ꯇꯨꯔꯦꯜ ꯃꯄꯥꯟꯗꯨꯗ ꯊꯋꯥꯏꯒ ꯃꯥꯂꯪꯒ ꯈꯨꯠꯁꯝꯅꯗꯨꯅ ꯂꯦꯞꯂꯝꯃꯤ꯫ ꯍꯅꯨꯕꯤꯗꯨꯅ, "ꯍꯩ, ꯁꯥ ꯃꯥꯟꯕ ꯁꯥ, ꯅꯣꯏꯅ ꯁꯣꯝꯗ ꯐꯨꯅꯔꯤꯉꯩ ꯃꯥꯂꯪꯒ ꯊꯋꯥꯏꯒꯗꯤ ꯇꯨꯔꯦꯜꯗ ꯆꯣꯡꯊꯈꯤꯗꯧꯔꯦꯅꯦ꯫" ꯃꯥꯂꯪꯒꯤ ꯃꯃꯥꯅ, "ꯀꯔꯤ ꯍꯥꯏꯕ? ꯏꯃꯥꯒꯤ ꯃꯥꯂꯪ? ꯃꯣꯏ ꯃꯄꯥ, ꯏꯆꯥ ꯃꯥꯂꯪꯕꯨ ꯑꯃꯨꯛꯇ ꯈꯥꯝꯕꯤꯌꯨ, ꯀꯩꯗꯧꯕꯒꯦ?" ꯊꯋꯥꯏꯒꯤ ꯃꯄꯥꯅ, "ꯏꯄꯥꯒꯤ ꯊꯋꯥꯏ, ꯀꯔꯤꯅꯣ ꯅꯪꯅ ꯇꯧꯔꯤꯕꯗꯨꯕꯣ? ꯏꯄꯥ ꯋꯥ ꯍꯥꯏꯒꯦ, ꯉꯥꯏꯈꯨꯋꯣ ꯅꯪꯕꯣ꯫ ꯏꯆꯥꯅ ꯄꯥꯝꯕꯗꯣ ꯏꯄꯥꯅ ꯊꯨꯡꯍꯟꯒꯅꯤꯅꯦ, ꯑꯃꯨꯛꯇ ꯉꯥꯏꯈꯣ꯫" "ꯗꯥ ꯃꯥꯂꯪ, ꯏꯕꯥꯅꯤꯒꯤ ꯅꯨꯡꯁꯤ ꯄꯟꯊꯨꯡꯁꯦ ꯃꯥꯡꯗ ꯎꯔꯤꯕ ꯏꯔꯩ ꯀꯟꯅ ꯆꯦꯜꯂꯤꯕ ꯇꯨꯔꯦꯜ ꯑꯁꯦ ꯃꯍꯥꯛꯅ ꯑꯣꯏꯔ ꯃꯥꯜꯂꯦ꯫" "ꯍꯣꯏ ꯊꯋꯥꯏ, ꯏꯕꯥꯅꯤꯒꯤ ꯅꯨꯡꯁꯤ ꯄꯟꯊꯨꯡ ꯑꯁꯦ ꯇꯨꯔꯦꯜ ꯑꯁꯤꯒꯤ ꯏꯔꯣꯜ ꯅꯨꯡꯁꯤꯗ ꯑꯣꯏꯔ ꯃꯥꯜꯂꯦ꯫" "ꯑꯗꯨꯗꯤ ꯗꯥ ꯃꯥꯂꯪ, ꯑꯩꯒꯤ ꯈꯨꯠ ꯑꯁꯦ ꯊꯥꯗꯣꯛꯄꯤꯒꯅꯨ, ꯀꯟꯅ ꯄꯥꯏꯕꯤꯌꯨꯀꯣ꯫" "ꯊꯥꯗꯣꯛꯂꯣꯏ, ꯑꯩꯒꯤ ꯊꯋꯥꯏ ꯅꯨꯡꯁꯤꯕꯤ, ꯑꯩꯅ ꯅꯪꯕꯨ ꯌꯥꯝ ꯅꯨꯡꯁꯤꯌꯦ ꯊꯋꯥꯏ꯫" "ꯑꯩꯁꯨ ꯗꯥ ꯃꯥꯂꯪꯕꯨ ꯌꯥꯝ ꯅꯨꯡꯁꯤꯌꯦ꯫ ꯑꯗꯨꯗꯤ ꯗꯥ ꯃꯥꯂꯪ, ꯈꯨꯠ ꯆꯦꯠꯅ ꯄꯥꯏꯕꯤꯌꯨꯀꯣ꯫" "ꯄꯥꯏꯔꯦ ꯊꯋꯥꯏ꯫" ꯃꯥꯂꯪꯒ ꯊꯋꯥꯏꯒꯅ ꯈꯨꯠ ꯆꯦꯠꯅ ꯄꯥꯏꯅꯗꯨꯅ ꯑꯔꯣꯏꯕ ꯑꯣꯏꯅ ꯃꯃꯥ ꯃꯄꯥꯁꯤꯡꯗꯨꯗ ꯅꯨꯡꯁꯤꯅ ꯃꯣꯃꯣꯟ ꯅꯣꯛꯅ ꯌꯦꯡꯂꯝꯃꯤ꯫ ꯑꯗꯨꯒ ꯃꯣꯏ ꯑꯅꯤ ꯑꯃꯨꯛ ꯌꯦꯡꯅꯗꯨꯅ ꯀꯟꯅ ꯆꯦꯜꯂꯤꯕ ꯂꯨꯔꯕ ꯇꯨꯔꯦꯜ ꯑꯗꯨꯗ ꯆꯣꯡꯊꯈꯤꯔꯝꯃꯤ꯫ ꯃꯃꯥ ꯃꯄꯥꯁꯤꯡꯗꯨꯒ ꯈꯨꯜꯒꯤ ꯃꯤꯁꯤꯡꯗꯨꯒꯅ ꯃꯥꯂꯪꯒ ꯊꯋꯥꯏꯒꯒꯤ ꯍꯛꯆꯥꯡꯕꯨ ꯇꯨꯔꯦꯜ ꯑꯗꯨꯗ ꯐꯅ ꯊꯤꯗꯨꯅꯁꯨ ꯁꯨꯛꯐꯪ ꯐꯪꯈꯤꯗ꯭ꯔꯦ꯫ ꯆꯌꯣꯜ ꯑꯃ ꯐꯥꯔꯛꯂꯦ, ꯆꯌꯣꯜꯗꯒꯤ ꯊꯥ, ꯊꯥꯗꯒꯤ ꯆꯍꯤ ꯑꯃ ꯍꯥꯏꯔꯛꯂꯦ꯫ ꯑꯗꯨꯕꯨ ꯃꯥꯂꯪ ꯑꯃꯗꯤ ꯊꯋꯥꯏꯒꯤ ꯍꯛꯆꯥꯡꯗꯤ ꯐꯅ ꯊꯤꯔꯕꯁꯨ ꯐꯪꯈꯤꯗ꯭ꯔꯦ꯫ ꯍꯧꯖꯤꯛꯇꯤ ꯃꯥꯂꯪꯒꯤ ꯃꯄꯥꯒ ꯊꯋꯥꯏꯒꯤ ꯃꯃꯥꯒꯗꯨ ꯃꯆꯥ ꯀꯥꯏꯅꯕꯒꯤ ꯅꯤꯡꯉꯝꯗ ꯃꯩꯆꯥꯛꯅ ꯀꯞꯇꯨꯅꯇ ꯂꯩꯈꯤꯔꯝꯃꯤ꯫